ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯂꯩꯀꯥꯏꯒꯤ ꯋꯥꯀꯠꯀꯤ ꯑꯅꯧꯕ ꯑꯦꯄꯤꯁꯣꯗ ꯑꯁꯤꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤ ꯑꯁꯤ ꯅ꯭ꯌꯨ ꯌꯔ ꯍꯥꯏꯕꯗꯤ 2016ꯒꯤ ꯑꯍꯥꯟꯕ ꯅꯨꯃꯤꯠꯅꯤ꯫ ꯑꯗꯨꯒ ꯑꯍꯥꯟꯕ ꯅꯨꯃꯤꯠ ꯑꯃ ꯑꯣꯏꯔꯕꯅꯤꯅ ꯃꯅꯤꯄꯨꯔꯒꯤ ꯃꯤꯌꯥꯝꯗ ꯅ꯭ꯌꯨ ꯌꯔꯒꯤ ꯌꯥꯏꯐ ꯄꯥꯎꯁꯨ ꯄꯤꯖꯔꯤ꯫ Wish you a very happy and prosperous New Year. ꯑꯗꯨꯕꯨ ꯃꯃꯥꯡ ꯆꯍꯤ 2015 ꯐꯥꯎꯕꯗ ꯑꯩꯈꯣꯏꯅ ꯂꯩꯀꯥꯏꯒꯤ ꯋꯥꯀꯠꯀꯤ ꯏꯄꯤꯁꯣꯗ 54 ꯇꯧꯖꯈ꯭ꯔꯦ꯫ 54ꯁꯤꯒꯤ ꯃꯅꯨꯡꯗ ꯂꯩꯀꯥꯏ 20ꯂꯣꯝ ꯍꯥꯏꯕ ꯇꯥꯔꯦ, ꯏꯄꯤꯁꯣꯗ 20ꯂꯣꯝꯒꯤꯗꯤ ꯑꯐꯕ ꯔꯤꯖꯜꯠ ꯂꯥꯛꯈꯤ, ꯍꯥꯏꯕꯗꯤ ꯇꯣꯉꯥꯟ ꯇꯣꯉꯥꯟꯕ ꯃꯈꯜꯒꯤ ꯐꯦꯁꯤꯂꯤꯇꯤ ꯄꯤꯈꯤꯕꯒꯤ ꯔꯤꯄꯣꯔꯠ ꯂꯥꯛꯈ꯭ꯔꯦ꯫ ꯑꯗꯨꯕꯨ ꯑꯦꯄꯤꯁꯣꯗ 34ꯔꯣꯝ, ꯍꯥꯏꯕꯗꯤ ꯂꯩꯀꯥꯏ 34ꯔꯣꯝꯗꯗꯤ ꯀꯩꯝꯇ ꯂꯥꯛꯈꯤꯗꯦ, ꯁꯦꯝꯒꯠ ꯁꯥꯒꯠꯄꯒꯤ ꯊꯕꯛꯁꯨ ꯀꯩꯝꯇ ꯂꯩꯈꯤꯗꯦ꯫ ꯂꯩꯀꯥꯏ 34ꯁꯤꯒꯤ ꯃꯅꯨꯡꯗ ꯂꯩꯀꯥꯏ ꯑꯍꯨꯝꯅꯗꯤ ꯂꯩꯀꯥꯏ ꯋꯥꯀꯠꯀꯤ ꯏꯄꯤꯁꯣꯗ ꯍꯥꯏꯔꯤꯕ ꯂꯩꯀꯥꯏ ꯑꯍꯨꯝꯁꯤꯒꯤ ꯏꯝꯄꯦꯛ ꯅ꯭ꯌꯨꯁꯇ ꯊꯥꯔꯛꯇꯅꯕꯒꯤꯗꯃꯛꯇ ꯄ꯭ꯔꯦꯁꯔ ꯇꯧꯈꯤꯕꯁꯨ ꯑꯗꯨꯃꯛ ꯌꯥꯎꯈꯤ꯫ ꯑꯗꯨꯕꯨ ꯂꯥꯛꯀꯗꯧꯔꯤꯕ ꯆꯍꯤ 2016ꯁꯤꯗꯤ ꯍꯦꯟꯅ ꯑꯐꯕ ꯑꯃꯨꯛ ꯑꯣꯏꯁꯅꯨ ꯍꯥꯏꯕꯒꯤ ꯋꯥꯈꯜꯂꯣꯟꯗ ꯉꯁꯤꯒꯤ ꯂꯩꯀꯥꯏ ꯋꯥꯀꯠꯀꯤ 55ꯁꯨꯕ ꯑꯦꯄꯤꯁꯣꯗ ꯑꯁꯤ ꯑꯩꯈꯣꯏꯒꯤ ꯍꯩꯉꯥꯡ ꯑꯦꯁꯦꯝꯕ꯭ꯂꯤ ꯀꯣꯟꯁꯇꯤꯇ꯭ꯌꯨꯟꯁꯤꯒꯤ ꯃꯅꯨꯡ ꯆꯟꯅ ꯂꯩꯕ, ꯍꯦꯛ ꯌꯦꯡꯕꯗ ꯃꯤꯌꯥꯝꯅ ꯈꯪꯅꯔꯕ, ꯂꯝꯕꯤꯕꯨ ꯍꯦꯛ ꯀꯥꯏꯔꯕꯗꯤ ꯆꯪꯐꯝꯗ ꯃꯗꯨ ꯁꯉꯥꯛꯐꯝꯅꯤ ꯍꯥꯏꯕ ꯌꯥꯔꯕ ꯃꯐꯝ ꯑꯗꯨꯅꯤ꯫ ꯃꯁꯤ ꯁꯉꯥꯛꯐꯝ ꯕꯖꯥꯔꯅꯤ꯫ ꯑꯗꯨꯒ ꯉꯁꯤꯒꯤ ꯑꯦꯄꯤꯁꯣꯗ ꯑꯁꯤꯗ ꯁꯉꯥꯛꯐꯝ ꯕꯖꯥꯔꯒꯤ ꯑꯀꯣꯏꯕꯗ ꯂꯩꯕ ꯃꯤꯌꯥꯝꯅ ꯀꯔꯝꯕ ꯑꯋꯥꯕ ꯈꯨꯗꯣꯡꯆꯥꯗꯕ ꯃꯥꯌꯣꯛꯅꯔꯤꯕꯒꯦ ꯍꯥꯏꯕꯗꯨ ꯉꯁꯤꯒꯤ ꯑꯦꯄꯤꯁꯣꯗ ꯑꯁꯤꯗ ꯈꯪꯃꯤꯟꯅꯔꯁꯤ꯫ So welcome to yet another episode of ꯂꯩꯀꯥꯏꯒꯤ ꯋꯥꯀꯠ, presented by Impact News. ꯇꯥꯗꯕ ꯇꯥꯍꯧꯔꯣ, ꯎꯗꯕ ꯎꯍꯧꯔꯣ꯫ ꯂꯝꯕꯤꯁꯦ ꯌꯥꯝ ꯐꯠꯇ꯭ꯔꯦ꯫ ꯃꯃꯥꯡ ꯆꯍꯤ 2-3ꯗꯗꯤ ꯂꯝꯕꯤꯁꯦ ꯈꯔ ꯐꯔꯝꯕꯅꯦꯕ, ꯑꯗꯨꯒ ꯍꯧꯖꯤꯛꯇꯤ ꯌꯥꯝ ꯐꯠꯇ꯭ꯔꯦ꯫ ꯑꯗꯨꯒ ꯊꯛꯅ ꯆꯥꯅꯕ ꯋꯥꯇꯔ ꯁꯄ꯭ꯂꯥꯏ ꯏꯁꯤꯡꯁꯤꯗꯤ ꯀꯃꯥꯏꯅ ꯇꯧꯕꯤꯔꯤ? ꯏꯁꯤꯡꯕꯨꯗꯤ ꯑꯩꯈꯣꯏ ꯑꯗꯨꯝ ꯂꯩꯔꯒ ꯊꯛꯏ꯫ ꯋꯥꯇꯔ ꯁꯄ꯭ꯂꯥꯏ ꯁ꯭ꯋꯥꯏꯗ ꯇꯣꯇꯤ ꯇꯥꯗꯕ꯭ꯔꯥ? ꯇꯣꯇꯤ ꯇꯥꯗꯦ꯫ ꯁꯉꯥꯛꯐꯝ ꯕꯖꯥꯔꯒꯤ ꯂꯦꯟꯃꯥꯔꯛ ꯍꯥꯏꯇꯥꯔꯦꯅꯦ, ꯍꯦꯛ ꯆꯪꯉꯛꯄꯒ ꯁꯤꯒꯤ ꯖꯪꯁꯟ ꯃꯄꯥꯁꯦ ꯑꯗꯨꯝ ꯐꯠꯇꯅ ꯂꯩꯔꯦ꯫ ꯃꯁꯤ ꯀꯌꯥꯝ ꯀꯨꯏꯔꯛꯑꯒꯦ? ꯃꯁꯤ ꯐꯔꯛꯄꯒꯤ ꯊꯥꯖꯕꯒ ꯂꯩꯕꯤꯔꯤꯕ? ꯃꯥꯁꯦ ꯊꯥꯖꯗꯦ꯫ ꯃꯥꯁꯦ ꯂꯣꯀꯦꯜ MLAꯁꯤꯡꯅꯁꯨ ꯀꯌꯥ ꯏꯟꯇꯔꯦꯁ ꯂꯧꯗꯕꯀꯣ꯫ ꯑꯗꯩ ꯑꯩꯈꯣꯏ ꯁ꯭ꯋꯥꯏꯒꯤ ꯃꯤꯅꯁꯨ ꯀꯝꯄ꯭ꯂꯦꯟꯁꯦ ꯈꯔ ꯇꯧꯕ ꯈꯔ ꯋꯥꯠꯄ ꯍꯥꯏꯕ ꯇꯥꯔꯦ꯫ ꯃꯦꯟ ꯔꯣꯗꯁꯤꯒꯤ ꯃꯅꯨꯡꯗ ꯂꯩꯔꯤꯕ ꯑꯩꯈꯣꯏꯒꯤ ꯂꯩꯀꯥꯏ ꯃꯅꯨꯡ ꯍꯥꯏꯇꯥꯔꯦꯅꯦ, ꯁꯤꯗꯗꯤ ꯗ꯭ꯔꯦꯅꯦꯖꯁꯦ ꯐꯖꯅ ꯂꯩꯕꯤꯔꯤꯕ? ꯗ꯭ꯔꯦꯅꯦꯖ ꯂꯩꯇꯦ ꯁꯉꯥꯛꯐꯝ꯫ ꯗ꯭ꯔꯦꯅꯦꯖꯀꯤ ꯄꯨꯔꯥ ꯄ꯭ꯔꯣꯕ꯭ꯂꯦꯝꯅꯤ ꯍꯧꯖꯤꯛ ꯇꯧꯔꯤꯁꯤ꯫ ꯍꯧꯖꯤꯛ ꯄꯟꯈꯤꯕ ꯗ꯭ꯔꯦꯅꯦꯖꯇꯨꯅꯤ꯫ ꯗ꯭ꯔꯦꯅꯦꯖꯁꯦ ꯀꯗꯥꯏꯗꯒꯤ ꯊꯣꯛꯂꯛꯏꯅꯣ, ꯀꯗꯥꯏꯗ ꯆꯠꯀꯗꯕꯅꯣ ꯈꯪꯗ꯭ꯔꯤ꯫ ꯁ꯭ꯋꯥꯏꯗ ꯃꯆꯦꯠ ꯑꯃ ꯊꯣꯛꯂꯛꯏ꯫ ꯑꯁ꯭ꯋꯥꯏꯗ ꯈꯤꯇꯪ ꯄꯥꯛꯇꯛ ꯇꯧꯅ ꯇꯧꯏ, ꯑꯗꯨꯕꯨ ꯃꯃꯥꯡꯗ ꯆꯠꯈ꯭ꯔꯒ ꯑꯃꯨꯛ ꯃꯥꯡꯈꯤꯕꯒꯤ ꯐꯤꯕꯝꯗ ꯂꯩꯕꯅꯤꯅ, ꯂꯝꯕꯤꯁꯤꯒ ꯃꯁꯤꯒꯤ ꯅꯥꯂꯥ ꯏꯔꯝꯁꯤꯒ ꯇꯣꯡꯕ ꯑꯃꯗꯤ ꯀꯨꯠꯄꯁꯤ ꯏꯃꯥꯟ ꯃꯥꯟꯅꯕꯅꯤꯅ, ꯅꯣꯡ ꯈꯖꯤꯛꯇꯪ ꯆꯨꯕ ꯃꯇꯝꯗ, 10 mmꯒꯤ ꯅꯣꯡꯁꯤ ꯆꯨꯔꯛꯄ ꯃꯇꯝꯗ ꯂꯝꯕꯤꯗ ꯂꯣꯏ ꯆꯦꯟꯊꯣꯔꯛ ꯇꯥꯕꯅꯤ꯫ ꯃꯔꯝ ꯑꯗꯨꯅ ꯂꯝꯕꯤꯁꯤ ꯀꯥꯏꯍꯟꯅꯕꯒꯤ ꯌꯥꯝ ꯆꯥꯎꯕ ꯃꯔꯝ ꯑꯣꯏꯔꯤ꯫ ꯅꯥꯂꯥꯒ ꯂꯝꯕꯤꯒꯁꯨ ꯀꯨꯠꯄꯁꯨ ꯏꯃꯥꯟ ꯃꯥꯟꯅꯔꯤ꯫ ꯅꯣꯡ ꯈꯖꯤꯛꯇꯪ ꯆꯨꯕ ꯃꯇꯝꯗ ꯀꯔꯤ ꯀꯟꯗꯤꯁꯟꯅꯣ ꯇꯧꯔꯤꯁꯦ? ꯅꯣꯡ ꯈꯖꯤꯛꯇꯪ ꯆꯨꯕꯗ ꯑꯗꯨꯝ ꯁꯣꯔꯣꯛꯁꯤꯗ ꯏꯁꯤꯡꯁꯦ ꯂꯣꯏ ꯑꯣꯔꯣ ꯍꯥꯏꯗꯣꯔꯛꯑꯦ꯫ ꯍꯥꯏꯗꯣꯔꯛꯄꯗꯩ ꯂꯣꯏ ꯒꯥꯔꯤ ꯆꯠꯄ ꯈꯣꯠꯄꯗ ꯏꯁꯤꯡ ꯏꯁꯤꯡ ꯉꯥꯛꯇꯪ, ꯒ꯭ꯌꯥꯟ ꯃꯦꯟ ꯇꯥꯗ꯭ꯔꯦ꯫ ꯑꯗꯨ ꯅꯣꯡ ꯆꯨꯗ꯭ꯔꯒꯁꯨ ꯍꯧꯖꯤꯛ ꯆꯦꯟꯐꯝ ꯂꯩꯇꯗꯅ ꯈꯔ ꯈꯔ ꯑꯗꯨꯝ ꯆꯦꯟꯊꯕꯁꯨ ꯑꯗꯨꯝ ꯎꯔꯤ꯫ ꯅꯣꯡ ꯆꯨꯗ꯭ꯔꯁꯨ ꯑꯗꯨꯝ ꯁꯤꯗꯒꯤ ꯏꯃꯨꯡꯗꯒꯤ ꯊꯣꯛꯂꯛꯄ ꯗ꯭ꯔꯦꯟ ꯂꯩꯇ꯭ꯔꯕꯅꯤꯅ ꯏꯃꯨꯡꯗ ꯏꯁꯤꯡ ꯈꯔ ꯈꯔ ꯊꯥꯗꯣꯛꯅꯔꯛꯄꯁꯤꯡꯗꯣ ꯑꯗꯨꯝ ꯁꯣꯔꯣꯛꯇ ꯂꯣꯏ ꯆꯦꯟꯁꯤꯜꯂꯦ꯫ ꯑꯗꯨꯅ ꯁꯤꯗ ꯑꯗꯨꯝ ꯆꯪꯉꯕꯅꯤꯅ ꯑꯗꯨꯝ ꯀꯩꯅꯣ ꯇꯧꯔꯦꯗ, ꯀꯥꯏꯕ ꯂꯝꯁꯦ ꯑꯗꯨꯝ ꯑꯣꯏꯔꯦꯕ ꯑꯅꯝꯕꯅ꯫ ꯑꯗꯨ ꯌꯦꯡꯁꯤꯟꯕꯤꯗ꯭ꯔꯗꯤ ꯁꯤꯗꯤ ꯌꯥꯔꯔꯣꯏꯕ ꯁꯤꯗꯤ꯫ ꯌꯦꯡꯁꯤꯟꯕꯤꯗ꯭ꯔꯒꯗꯤ ꯀꯥꯏꯕꯁꯤꯗꯤ ꯍꯦꯟꯗꯣꯔꯛꯇꯅ ꯀꯣꯝ ꯇꯧꯔꯛꯄꯒꯤ ꯐꯤꯕꯝ ꯂꯩꯗꯣꯔꯤꯅꯦꯕ꯫ ꯀꯣꯝ ꯇꯧꯕ ꯑꯗꯨꯝ ꯍꯧꯔꯕꯅꯤ ꯁ꯭ꯋꯥꯏꯗ꯫ ꯑꯩꯈꯣꯏꯒꯤ ꯄꯣꯠꯍꯣꯜ ꯑꯆꯧ ꯑꯆꯧꯕ ꯃꯌꯥꯝ ꯊꯣꯛꯂꯛꯑꯦ꯫ ꯏꯔꯝꯒꯤ ꯑꯀꯨꯠꯄꯁꯤꯒ ꯂꯝꯕꯤꯒꯤ ꯄꯣꯠꯍꯣꯜꯒꯤ ꯑꯀꯨꯠꯄꯁꯤꯒ, ꯄꯣꯠꯍꯣꯜꯒꯤ ꯑꯀꯨꯠꯄꯅ ꯍꯦꯟꯅ ꯌꯥꯝꯅ ꯀꯨꯠꯄ ꯃꯐꯝꯁꯨ ꯌꯥꯝ ꯂꯩꯔꯤ꯫ ꯑꯗꯨꯒ ꯗ꯭ꯔꯦꯟꯁꯤ ꯁꯨꯡꯆꯦꯟ ꯆꯦꯟꯗꯕꯅꯤ꯫ ꯆꯦꯟꯗ꯭ꯔꯤꯉꯩꯁꯤꯗ ꯃꯥꯡꯗꯁꯨ ꯄꯥꯏꯞ ꯃꯆꯥ ꯑꯃ ꯂꯩꯔꯦ꯫ ꯄꯥꯏꯞ ꯃꯆꯥꯁꯤꯗ ꯀꯔꯝꯅ ꯆꯦꯟꯒꯗꯧꯔꯤꯕꯅꯣ ꯍꯥꯏꯕꯒꯤ ꯑꯆꯧꯕ ꯑꯔꯨꯕ ꯀꯣꯏꯁꯟ ꯑꯃ ꯑꯗꯨꯃꯛ ꯂꯩꯔꯤ꯫ ꯅꯨꯡꯉꯥꯏꯇ꯭ꯔꯦ꯫ ꯏꯁꯤꯡꯁꯦ ꯍꯥꯟꯅꯗꯤ ꯌꯥꯝ ꯅꯨꯡꯉꯥꯏꯔꯝꯃꯤꯀꯣ, ꯃꯅꯤꯡ ꯃꯌꯥꯁꯦ ꯐꯥꯠꯇꯅ꯫ ꯍꯧꯖꯤꯛꯇꯤ ꯃꯅꯤꯡ ꯃꯌꯥꯁꯦ ꯂꯣꯏ ꯊꯤꯡꯖꯤꯟꯈ꯭ꯔꯕꯅꯤꯅ ꯃꯥꯡꯗ ꯂꯣꯏ ꯊꯥꯗꯔꯦ꯫ ꯎꯄꯥꯏ ꯂꯩꯇꯕ, ꯊꯥꯗꯗ꯭ꯔꯗꯤ ꯀꯗꯥꯏꯗ ꯆꯦꯜꯂꯨꯅꯤ? ꯊꯥꯗꯔꯒꯁꯨ ꯆꯦꯟꯐꯝ ꯂꯩꯇꯦ꯫ ꯆꯦꯟꯐꯝ ꯂꯩꯇꯦ꯫ ꯅꯣꯡ ꯆꯨꯔꯦ, ꯑꯗꯩ ꯏꯃꯨꯡꯗ ꯆꯪꯉꯦ, ꯏꯁꯤꯡ ꯁꯤꯠꯄꯗ ꯁꯤꯗꯧꯔꯦ ꯑꯩꯈꯣꯏꯗꯤ꯫ ꯑꯗꯨ ꯐꯠꯇꯕ ꯏꯁꯤꯡꯁꯦ ꯄꯨꯡꯆꯦꯟ ꯆꯦꯟꯁꯤꯜꯂꯛ ꯇꯥꯔꯒꯁꯨꯅꯦ, ꯇꯣꯇꯤꯒꯤ ꯊꯛꯅ ꯆꯥꯅ ꯏꯁꯤꯡꯗꯤ ꯇꯥꯔꯕ? ꯇꯥꯗꯦ, ꯇꯥꯗꯦ꯫ ꯇꯣꯇꯤꯒ ꯑꯝꯇ ꯐꯪꯗꯦ꯫ ꯑꯩꯈꯣꯏꯗꯤ ꯂꯩꯔꯒ ꯊꯛꯏ꯫ ꯇꯣꯇꯤꯁꯦ ꯁ꯭ꯋꯥꯏꯗ ꯇꯣꯇꯤ ꯍꯥꯟꯅ ꯃꯃꯥꯡꯗꯒꯗꯤ ꯐꯪꯉꯝꯗ꯭ꯔꯣ? ꯊꯥꯏꯅ ꯃꯃꯥꯡꯉꯩꯗ ꯑꯔꯤꯕ ꯑꯃꯈꯛ ꯂꯩꯔꯝꯃꯦ ꯁ꯭ꯋꯥꯏꯁꯤꯗ꯫ ꯑꯗꯣ ꯀꯗꯥꯏ ꯆꯠꯈ꯭ꯔꯕꯅꯣ ꯈꯪꯗꯦ, ꯐꯨꯟꯈ꯭ꯔ ꯃꯥꯜꯂꯦ꯫ ꯍꯧꯖꯤꯛ ꯇꯣꯇꯤ ꯏꯁꯤꯡ ꯊꯛꯄ ꯐꯪꯗꯦ, ꯑꯩꯈꯣꯏꯗꯤ ꯂꯩꯌꯦ ꯑꯗꯨꯝ꯫ ꯏꯔꯨꯖ ꯃꯥꯏꯊꯕ, ꯆꯥꯕ ꯊꯛꯄ ꯂꯣꯏꯅꯃꯛ? ꯂꯣꯏꯅꯃꯛ ꯂꯩꯌꯦ꯫ ꯁꯉꯥꯛꯐꯝ ꯕꯖꯥꯔꯒꯤ ꯑꯣꯏꯅ ꯈ꯭ꯋꯥꯏ ꯅꯨꯡꯉꯥꯏꯕꯁꯦ ꯀꯩ ꯑꯣꯏꯇꯥꯔꯦ? ꯈ꯭ꯋꯥꯏ ꯅꯨꯡꯉꯥꯏꯕꯁꯦ ꯀꯔꯤ ꯂꯩꯔꯤꯅꯣ ꯈꯪꯗꯦ, ꯀꯔꯤꯝ ꯂꯩꯇꯦ꯫ ꯈ꯭ꯋꯥꯏ ꯅꯨꯡꯉꯥꯏꯕ ꯀꯔꯤꯅꯣ ꯈꯪꯗ꯭ꯔꯦ꯫ ꯂꯝꯕꯤ ꯍꯥꯏꯔ ꯌꯥꯗ꯭ꯔꯦ, ꯅꯥꯂꯥ ꯍꯥꯏꯔ ꯂꯩꯇ꯭ꯔꯦ꯫ ꯏꯃꯥ ꯌꯥꯝ ꯀꯟꯅ ꯇꯟ ꯍꯧꯔꯤ, ꯏꯃꯥꯗꯤ ꯍꯥꯟꯅ ꯍꯧꯖꯔꯒꯦ꯫ ꯏꯃꯥ, ꯇꯟ ꯌꯥꯝ ꯁꯤꯠ ꯃꯥꯜꯂꯦ, ꯃꯤꯁꯨ ꯌꯥꯝ ꯂꯩꯔꯦ꯫ ꯇꯟꯁꯦ ꯁꯤꯠꯂꯤ꯫ ꯁꯤꯠꯂꯦꯕ? ꯑꯧ꯫ ꯅꯣꯡꯃꯗ ꯇꯟ ꯀꯌꯥꯃꯨꯛꯀ ꯌꯣꯟꯒꯦ? ꯅꯣꯡꯃꯗ ꯁꯦꯔ 5ꯃꯨꯛꯀ ꯌꯣꯜꯂꯦ꯫ ꯀꯩꯅꯣ, ꯃꯣꯏꯗꯥꯁꯦ? ꯃꯣꯏꯗꯥ, ꯑꯇꯥ꯫ ꯀꯤꯂꯣ 5? ꯌꯥꯝ ꯁꯤꯠꯂꯤꯅꯦꯀꯣ ꯑꯗꯨꯗꯤ꯫ ꯑꯗꯣ ꯄꯣꯠ ꯌꯥꯝ ꯁꯤꯠ ꯇꯥꯔꯒꯁꯨ ꯑꯩꯈꯣꯏꯒꯤ ꯀꯩꯊꯦꯜꯒꯤ ꯐꯤꯕꯝ ꯍꯥꯏꯇꯥꯔꯦ, ꯁꯉꯥꯛꯐꯝ ꯀꯩꯊꯦꯜꯁꯤꯃ ꯌꯥꯗ꯭ꯔꯦ, ꯁꯦꯒꯥꯏꯔ ꯂꯩꯔꯦ, ꯂꯝꯕꯤꯁꯨ ꯁꯦꯒꯥꯏꯔ ꯂꯩꯔꯦ꯫ ꯌꯥꯎꯕꯤꯗ꯭ꯔꯦ, ꯊꯥꯟꯕꯤꯗ꯭ꯔꯦ, ꯇꯥꯟ ꯆꯥꯗ꯭ꯔꯦ, ꯇꯥꯇꯥꯅ ꯋꯥꯏꯈꯥꯏꯕꯁꯨ ꯈꯪꯗꯦ꯫ ꯋꯥꯏꯒꯦ ꯋꯥꯏꯒꯦ ꯇꯧꯔꯦ꯫ ꯀꯩꯊꯦꯜꯁꯦ ꯋꯥꯏꯁꯜꯂꯝꯃꯣꯏ? ꯂꯣꯏ ꯊꯥꯗꯈ꯭ꯔꯦ ꯑꯗꯨ꯫ ꯑꯗꯒꯤ ꯅꯍꯥꯟꯁꯨ ꯕꯣꯝ ꯄꯣꯈꯥꯏꯕꯗ ꯁꯤꯒ ꯂꯣꯏ ꯀꯥꯏꯈ꯭ꯔꯦ, ꯁꯦꯒꯥꯏꯈ꯭ꯔꯦ꯫ ꯀꯩꯊꯦꯜꯁꯦ? ꯕꯣꯝ ꯄꯣꯈꯥꯏꯕꯗ ꯌꯥꯎꯈ꯭ꯔꯦ? ꯌꯥꯎꯈ꯭ꯔꯦ꯫ ꯑꯗꯨ ꯍꯧꯖꯤꯛꯁꯦ ꯏꯔꯝ ꯅꯂꯥꯁꯨ ꯁꯦꯝꯕꯤꯗ꯭ꯔꯦ, ꯑꯗꯩ ꯏꯁꯤꯡꯁꯨ ꯄꯤꯗ꯭ꯔꯦ, ꯏꯁꯤꯡꯁꯨ ꯂꯩꯇ꯭ꯔꯦ꯫ ꯁꯉꯥꯛꯐꯝ, ꯁꯉꯥꯛꯐꯝ ꯍꯥꯏꯔꯦ, ꯁꯉꯥꯛꯐꯝ ꯂꯋꯥꯏ ꯇꯥꯔꯦ, ꯂꯋꯥꯏ ꯃꯀꯣꯛ꯫ ꯑꯗꯨ ꯄꯝꯁꯨ ꯊꯝꯕꯤꯗ꯭ꯔꯦ, ꯄꯝꯐꯝ ꯊꯝꯐꯝꯗꯤ ꯅꯣꯡꯌꯥꯏꯕꯤ ꯊꯣꯛꯂꯛꯑꯦ, ꯆꯤꯡ ꯂꯩꯕꯥꯛ ꯑꯣꯏꯅ ꯊꯣꯛꯂꯛꯑꯦ꯫ ꯑꯗꯨ ꯌꯥꯝ ꯋꯥꯏꯑꯦꯕ ꯏꯁꯤꯡꯁꯦ꯫ ꯂꯩꯔꯒ ꯍꯣꯇꯦꯜꯒꯤꯁꯨ ꯇꯧꯔꯦ, ꯆꯥꯝꯁꯨ ꯆꯥꯝꯃꯦ, ꯐꯦꯡꯁꯨ ꯐꯦꯡꯉꯦ, ꯏꯔꯨꯖꯔꯦ, ꯏꯁꯤꯡꯁꯦ ꯂꯣꯏ ꯂꯩꯅꯔꯦ꯫ ꯁꯉꯥꯛꯐꯝꯁꯨ ꯇꯣꯇꯤꯁꯨ ꯌꯧꯗꯦ꯫ ꯇꯣꯇꯤꯁꯦ꯫ ꯀꯦꯟꯗ꯭ꯔꯅꯤ, ꯑꯗꯒꯤ ꯍꯦꯅꯔꯤꯒꯤ ꯀꯦꯟꯗ꯭ꯔꯅꯤ, ꯖꯒꯥꯅꯤ, ꯃꯣꯏ ꯁꯦꯝꯕꯤꯗꯦꯕ꯫ ꯀꯦꯟꯗ꯭ꯔꯁꯦ ꯍꯩꯉꯥꯡ ꯀꯦꯟꯗ꯭ꯔ ꯑꯣꯏꯗꯣꯏꯔꯣ ꯀꯩꯀꯩ? ꯍꯩꯉꯥꯡ ꯀꯦꯟꯗ꯭ꯔꯁꯨ ꯋꯥꯡꯈꯩꯁꯨ ꯂꯣꯏ ꯇꯤꯟꯅꯔꯦ꯫ ꯑꯗꯨꯗꯩꯗ ꯃꯣꯏꯒꯤ ꯚꯣꯠ ꯊꯥꯗꯔꯝꯗꯥꯏꯗꯗꯤ ꯆꯨꯔꯤ ꯆꯨꯔꯤꯗ ꯈꯨꯠ ꯅꯃꯁꯇꯦ, ꯅꯃꯁꯇꯦ ꯇꯧ ꯂꯥꯛꯀꯅꯤ꯫ ꯑꯗꯨ ꯀꯩꯒꯨꯝꯕ ꯑꯝꯇ ꯁꯦꯝꯕꯤꯗꯦ꯫ ꯑꯗꯩ ꯚꯣꯠ ꯊꯥꯗꯔꯝꯗꯥꯏ ꯅꯨꯡꯁꯤꯕꯤꯕ ꯑꯗꯨꯃꯥꯏꯅ ꯅꯣꯡ ꯆꯨꯔꯀꯥꯟꯗ ꯅꯥꯂꯥꯁꯦ ꯌꯦꯡꯕꯤꯌꯨ, ꯑꯗꯩ ꯂꯝꯕꯤꯁꯨ ꯌꯦꯡꯕꯤꯌꯨ ꯇꯧꯕꯤꯗꯦ꯫ ꯍꯧꯖꯤꯛ ꯌꯦꯡꯉꯨ ꯁꯤ, ꯕꯤꯛ ꯊꯜꯂꯛꯑꯅꯤ꯫ ꯑꯗꯩꯗ ꯃꯤꯁꯦ ꯁ꯭ꯀꯨꯜꯒꯤ ꯅꯥꯟꯊꯨꯗꯅ ꯁꯂꯥꯛ ꯁꯥꯅꯤ꯫ ꯑꯗꯣ ꯑꯩꯈꯣꯏ ꯁꯣꯔꯣꯛ ꯃꯄꯥꯟ ꯂꯩꯕꯁꯦ ꯑꯩꯈꯣꯏ ꯄꯥꯞꯅꯤ ꯈꯜꯂꯦꯕ꯫ ꯑꯩꯈꯣꯏ ꯁꯉꯥꯛꯐꯝꯁꯤꯗ ꯑꯩꯈꯣꯏꯅ ꯀꯃꯥꯏꯅ ꯀꯩꯊꯦꯜ ꯁꯪ ꯐꯖꯕ ꯑꯃ ꯁꯥꯕꯤꯕ, ꯑꯗꯒꯤ ꯃꯌꯥꯝꯁꯤꯒꯤ ꯑꯣꯏꯕ ꯑꯃ ꯀꯝꯃ꯭ꯌꯨꯅꯤꯇꯤ ꯍꯣꯜ ꯑꯃ ꯊꯝꯕꯤꯕꯁꯨ ꯄꯥꯝꯖꯕ ꯑꯩꯈꯣꯏꯅ꯫ ꯑꯗꯣ ꯑꯩꯈꯣꯏ ꯁꯣꯝꯗ ꯑꯩꯈꯣꯏ ꯁꯦꯀ꯭ꯌꯨꯔꯤꯇꯤ ꯄꯔꯁꯣꯅꯦꯜ ꯄꯨꯂꯤꯁ ꯃꯌꯥꯝ ꯑꯃꯁꯨ ꯑꯩꯈꯣꯏ ꯑꯌꯨꯛꯀꯤ ꯃꯇꯝꯗ ꯕ꯭ꯔꯦꯛꯐꯥꯁ ꯆꯥꯔꯤ꯫ ꯑꯗꯣ ꯍꯧꯖꯤꯛ ꯏꯃꯥꯅ ꯍꯧꯖꯤꯛ ꯇꯥꯛꯄꯤꯔꯛꯄꯗ ꯀꯩꯊꯦꯜ ꯃꯌꯥꯁꯦ ꯕꯣꯝꯒꯁꯦ ꯄꯣꯛꯈꯥꯏꯗꯅ ꯀꯩꯊꯦꯜꯁꯦ ꯁꯤꯡꯖꯨ ꯁꯥꯔꯦ ꯍꯥꯏꯔꯤ꯫ ꯑꯗꯣ ꯑꯩꯈꯣꯏ ꯁꯦꯀ꯭ꯌꯨꯔꯤꯇꯤꯒꯤ ꯑꯦꯔꯦꯟꯖꯃꯦꯟꯁꯦ ꯀꯌꯥꯝ ꯐꯖꯅ ꯇꯧꯕꯤꯔꯤꯒꯦ ꯁ꯭ꯋꯥꯏꯁꯦ? ꯑꯁ, ꯑꯩꯈꯣꯏꯁꯦ ꯑꯗꯨꯝ ꯇꯣꯏꯅ ꯃꯣꯏꯒ ꯀꯣꯑꯣꯄꯔꯦꯁꯟ ꯇꯧꯔꯒ ꯑꯗꯨꯝ ꯇꯣꯏꯅ ꯐꯖꯅ ꯇꯧꯖꯩ꯫ ꯉꯁꯥꯏꯒꯤ ꯒꯥꯔꯕꯦꯖꯀꯤ ꯄ꯭ꯔꯣꯕ꯭ꯂꯦꯝꯁꯦ ꯈꯔ ꯂꯩꯕꯅꯤꯅ, ꯑꯃꯨꯛꯀ ꯂꯩꯕꯅꯤꯅ ꯑꯩꯈꯣꯏꯁꯨ ꯈꯔ ꯆꯦꯛ ꯇꯧꯕ ꯈꯣꯠꯄꯗ ꯑꯗꯨꯝ ꯐꯠꯇꯕꯅꯤꯅ ꯑꯗꯥꯏ ꯊꯝꯕ ꯈꯣꯠꯂꯝꯕ ꯁꯨꯝ ꯂꯩꯕ, ꯑꯗꯩ ꯅꯨꯡꯗꯥꯡꯗ ꯃꯩꯁꯨ ꯈꯔ ꯉꯥꯟꯗꯕ, ꯉꯥꯟꯗꯕꯅꯤꯅ ꯑꯩꯈꯣꯏꯗꯁꯨ ꯈꯔ ꯈꯨꯗꯣꯡ ꯆꯥꯗꯕ ꯈꯔ ꯂꯩ꯫ ꯑꯗꯣ ꯉꯁꯥꯏ ꯄ꯭ꯔꯖꯥꯕꯨꯗꯤ ꯀꯩꯕꯨꯗꯤ ꯑꯗꯨꯝ ꯅꯨꯡꯉꯥꯏ, ꯑꯗꯨꯒ ꯂꯝꯕꯦꯟ ꯁꯣꯔꯣꯛꯅꯦ, ꯑꯗꯨꯒ ꯒꯥꯔꯕꯦꯖꯀ ꯃꯩ ꯈꯔ ꯅꯨꯡꯉꯥꯏꯇꯕ ꯑꯗꯨ ꯃꯉꯥꯏꯔꯦ꯫ ꯃꯩꯒꯤꯁꯨ ꯌꯥꯝ ꯆꯥꯎꯕ ꯏꯁꯨ ꯑꯃ ꯂꯩꯔꯦ꯫ ꯃꯩꯁꯦ ꯉꯥꯟ ꯇꯥꯔꯒꯗꯤ ꯍꯦꯟꯅ ꯁꯦꯀ꯭ꯌꯣꯔ ꯑꯣꯏꯒꯅꯤ, ꯑꯗꯨꯒ ꯑꯩꯈꯣꯏ ꯗ꯭ꯌꯨꯇꯤ ꯇꯧꯕ ꯃꯇꯝꯗ, ꯑꯗꯨꯒ ꯃꯤꯌꯥꯝꯗ ꯁꯦꯀ꯭ꯌꯨꯔꯤꯇꯤ ꯄꯤꯕ ꯃꯇꯝꯗ ꯑꯩꯈꯣꯏ ꯄꯨꯂꯤꯁ ꯄꯔꯁꯣꯅꯦꯜꯁꯤꯡꯒꯤ ꯑꯣꯏꯅꯁꯨ ꯍꯦꯟꯅ ꯅꯨꯡꯉꯥꯏꯒꯅꯤ ꯍꯥꯏꯕꯒꯤ ꯋꯥꯐꯝꯅꯤ꯫ ꯀꯩꯊꯦꯜꯁꯤꯗ ꯑꯩ ꯉꯁꯤ ꯁꯤꯕ ꯇꯥꯏ꯫ ꯑꯗꯨꯒ ꯀꯩꯊꯦꯜ ꯑꯦꯔꯤꯌꯥꯁꯤꯒꯤ ꯑꯣꯏꯅ ꯀꯔꯤ ꯀꯔꯤꯗꯤ ꯅꯨꯡꯉꯥꯏꯔꯦ, ꯁꯥꯐꯔꯦꯅ ꯈꯟꯕꯤꯒꯦ, ꯏꯁꯤꯡ ꯃꯥꯏꯁꯤꯡ, ꯂꯝꯕꯤ ꯊꯣꯡ ꯃꯌꯥꯝꯁꯦ? ꯑꯗꯨ ꯍꯥꯏꯔꯒꯗꯤ ꯑꯃꯠꯇ ꯍꯦꯛ ꯂꯩꯇꯦ꯫ ꯑꯩꯈꯣꯏ ꯃꯅꯤꯄꯨꯔꯒꯤꯗꯤ ꯀꯩꯊꯦꯜ ꯁꯪ ꯁꯥꯔꯒ ꯇꯣꯏꯂꯦꯠ ꯁꯥꯕꯁꯦ ꯍꯦꯛꯇ ꯀꯥꯎꯕꯖꯥꯠꯅꯤꯀꯣ꯫ ꯇꯣꯏꯂꯦꯠꯁꯨ ꯁꯨꯡꯁꯥ ꯁꯥꯗꯦꯕ꯫ ꯑꯗꯨꯗꯤ ꯑꯩꯈꯣꯏ ꯈꯣꯡ ꯈꯨꯠ ꯍꯥꯝꯅꯤꯡꯉꯛꯑꯗꯤ ꯅꯦꯔꯣꯀꯥꯒꯤ ꯀ꯭ꯂꯕꯇ ꯆꯪꯉꯒ ꯑꯩꯈꯣꯏ ꯈꯣꯡ ꯍꯥꯝꯃꯦ, ꯃꯄꯥꯟ ꯊꯣꯛꯑꯦ, ꯑꯗꯨꯃꯥꯏꯅ ꯁꯤꯖꯤꯟꯅꯔꯤ ꯍꯧꯖꯤꯛ꯫ ꯃꯅꯥꯛꯇ ꯅꯦꯔꯣꯀꯥ ꯂꯩꯕꯒꯤ ꯀꯥꯟꯅꯕ ꯈꯔꯗꯤ ꯐꯪꯉꯦꯕ꯫ ꯑꯗꯣ ꯅꯦꯔꯣꯀꯥꯒꯤꯁꯨ ꯊꯣꯡ ꯂꯣꯟ ꯂꯩꯔꯝ ꯇꯥꯔꯒꯗꯤ ꯌꯨꯝ ꯇꯥꯟ ꯆꯦꯟꯅꯕꯒꯤ ꯐꯤꯕꯝ ꯂꯩ꯫ ꯆꯦꯜꯂꯤꯅꯦ, ꯑꯗꯨꯕꯨꯗꯤ ꯌꯨꯝ ꯇꯥꯟꯅ ꯑꯗꯨꯝ ꯑꯅꯛꯄ ꯁ꯭ꯋꯥꯏ ꯂꯩꯀꯥꯏꯗ ꯆꯦꯟꯖꯟꯅꯔꯤꯅꯦ ꯑꯩꯈꯣꯏ ꯑꯗꯨꯒꯤꯗꯤ꯫ ꯌꯥꯝ ꯁꯥꯊꯤꯕ ꯃꯑꯣꯡꯒꯤ ꯑꯋꯥꯕꯅꯤ ꯍꯧꯖꯤꯛ ꯂꯩꯔꯤꯁꯦ꯫ ꯀꯩꯊꯦꯜ ꯁꯪ ꯑꯃ ꯁꯥꯔꯒ ꯇꯣꯏꯂꯦꯠ ꯁꯥꯅꯤ ꯈꯪꯗꯕꯁꯤ ꯑꯩꯈꯣꯏ ꯁꯉꯥꯛꯐꯝ ꯈꯛꯇꯒꯤ ꯅꯠꯇꯦ, ꯃꯅꯤꯄꯨꯔꯒꯤ ꯏꯚꯟ ꯈ꯭ꯋꯥꯏꯔꯝꯕꯟ ꯀꯩꯊꯦꯜꯗ ꯐꯥꯎꯕ ꯀꯩꯊꯦꯜ, ꯑꯩꯈꯣꯏꯒꯤ ꯇꯣꯏꯂꯦꯠꯁꯦ ꯅꯤꯡꯊꯤꯅ ꯁꯥꯕꯤꯗꯕꯗꯒꯤ ꯏꯃꯥ ꯏꯕꯦꯟꯁꯤꯡꯁꯤ ꯌꯥꯝ ꯋꯥꯔꯤꯕꯅꯤ꯫ ꯁꯣꯝꯗ ꯏꯃꯥ ꯑꯃꯁꯨ ꯌꯥꯝ ꯀꯟꯅ ꯁꯤꯡꯖꯨ ꯁꯨꯗꯣꯏꯔꯥ ꯀꯩꯅꯣ ꯌꯥꯝ ꯀꯟꯅ ꯁꯦꯝꯃꯤ꯫ ꯏꯃꯥ, ꯁꯤꯡꯖꯨꯒꯤ ꯃꯌꯥꯟ ꯁꯦꯝꯃꯤꯔꯣ ꯏꯃꯥ? ꯁꯤꯡꯖꯨ ꯈꯔ ꯈꯔ ꯌꯣꯜꯂꯦ, ꯏꯟꯖꯥꯡ ꯁꯤꯠꯂꯛ ꯊꯣꯛꯄꯤꯔꯣ, ꯏꯃꯥꯒꯤ ꯁꯛꯇꯨ ꯎꯔꯔꯣꯏꯌꯦ꯫ ꯏꯟꯖꯥꯡ ꯁꯤꯠꯂꯛꯇꯗꯅ ꯁꯤꯡꯖꯨ ꯑꯣꯏꯅ ꯈꯔ ꯈꯔ ꯑꯃꯨꯛ ꯍꯥꯞꯆꯟꯕ꯫ ꯏꯟꯖꯥꯡ ꯁꯤꯠꯂꯛꯇꯗꯅ? ꯀꯩꯅꯣ, ꯍꯧꯖꯤꯛꯀꯥꯟ ꯃꯌꯥꯝꯁꯦ ꯏꯟꯖꯥꯡ ꯆꯥꯅꯗ꯭ꯔꯕ ꯖꯥꯠꯂꯣ? ꯈꯪꯗꯦ, ꯈꯪꯗꯦ, ꯆꯥꯅꯗ꯭ꯔꯕ ꯀꯩꯅꯣ꯫ ꯑꯗꯒꯤ ꯏꯃꯥꯗꯤ ꯀꯥꯏ ꯋꯥꯏꯗꯩꯅꯣ? ꯁꯉꯥꯛꯐꯝ ꯕꯖꯥꯔꯗꯒꯤꯔꯥ? ꯁꯤꯗ ꯂꯥꯏꯐꯝ ꯈꯨꯅꯧ ꯃꯆꯤꯟꯗꯒꯤ꯫ ꯂꯥꯏꯐꯝ ꯈꯨꯅꯧꯗꯤ ꯀꯔꯝ ꯀꯔꯝ ꯄꯥꯜꯂꯤ? ꯂꯝꯕꯤ ꯊꯣꯡ, ꯏꯁꯤꯡ ꯃꯥꯏꯁꯤꯡ ꯀꯃꯥꯏꯅ ꯇꯧꯔꯤꯒꯦ? ꯑꯁ, ꯅꯨꯡꯉꯥꯏꯇꯦꯗ ꯂꯣꯏ꯫ ꯏꯐꯨꯟꯅ ꯑꯃꯨꯛꯇꯣꯏꯕ ꯃꯪꯗꯅ ꯀꯣꯛ ꯉꯥꯎꯏ꯫ ꯏꯁꯤꯡꯗꯤ, ꯇꯣꯇꯤ ꯏꯁꯤꯡꯗꯤ ꯇꯥꯔꯕꯣ? ꯇꯣꯇꯤꯗꯤ ꯇꯥꯏ, ꯁꯣꯝ ꯑꯩꯈꯣꯏ ꯃꯆꯤꯟꯒꯤꯗꯣ꯫ ꯁꯉꯥꯛꯐꯝ ꯁ꯭ꯋꯥꯏꯁꯤꯗ ꯇꯥꯗꯕꯩ ꯋꯥꯅꯦꯕ, ꯂꯥꯏꯐꯝ ꯈꯨꯅꯧ꯫ ꯄꯝꯁꯨ ꯌꯥꯗ꯭ꯔꯦ꯫ ꯄꯝꯁꯨ ꯌꯥꯗ꯭ꯔꯦ꯫ ꯍꯦꯟꯄꯝꯗꯣ? ꯍꯦꯟꯄꯝ ꯑꯃ ꯂꯩꯔꯝꯕꯁꯨ ꯌꯥꯗ꯭ꯔꯦ꯫ ꯁꯤꯒꯤꯁꯦ꯫ ꯃꯥꯡꯗ ꯂꯩꯔꯤꯕ ꯍꯦꯟꯄꯝꯁꯦ? ꯁꯤ ꯏꯁꯤꯡ ꯇꯥꯗ꯭ꯔꯦꯕ? ꯇꯥꯗ꯭ꯔꯦ, ꯅꯣꯝꯅꯁꯦ꯫ ꯑꯗꯨ ꯁꯦꯝꯕꯤꯌꯣꯅ ꯐꯅ ꯌꯥꯝ ꯍꯥꯏꯔꯦ, ꯀꯅꯥꯝ ꯁꯦꯝꯕꯤꯗ꯭ꯔꯦ꯫ ꯍꯦꯟꯄꯝ ꯌꯥꯗ꯭ꯔꯦ ꯍꯥꯏꯁꯦ ꯃꯥꯏ ꯄꯝ, ꯀꯩꯅꯣꯁꯦ, ꯍꯦꯟꯗꯜꯁꯦ ꯌꯥꯗꯕ? ꯍꯦꯟꯗꯜꯒꯁꯦ ꯂꯣꯏ ꯍꯨꯔꯥꯟꯕꯤꯈ꯭ꯔꯦ꯫ ꯍꯨꯔꯥꯟꯒꯗꯩ ꯃꯔꯣꯟ ꯑꯃ ꯏꯕꯨꯡꯉꯣ, ꯁ꯭ꯋꯥꯏꯁꯤꯗ ꯄꯣꯠ ꯑꯃ ꯊꯅꯝ ꯌꯥꯗꯦ꯫ ꯒ꯭ꯌꯥꯟ ꯑꯃ ꯇꯥꯗꯦ꯫ ꯑꯁꯤꯗ ꯂꯩꯕ ꯌꯣꯠ ꯃꯆꯩꯗꯨꯐꯥꯎ ꯁꯠꯂꯤꯃꯤ ꯌꯦꯡꯉꯨꯗꯅ꯫ ꯅꯤꯁꯥ ꯆꯥꯕ ꯃꯌꯥꯝꯁꯤꯅ꯫ ꯑꯗꯣ ꯑꯩꯈꯣꯏ ꯄꯨꯂꯤꯁꯁꯨ ꯃꯌꯥꯝ ꯑꯃ ꯂꯩ ꯍꯥꯏ, ꯃꯣꯏꯅꯒ ꯐꯥꯗ꯭ꯔꯣ ꯑꯝꯇ? ꯐꯥꯗꯦ, ꯐꯥꯗꯦ꯫ ꯐꯥꯗꯤꯌꯦ? ꯄꯨꯂꯤꯁ ꯑꯉꯩꯗꯤ ꯃꯤ ꯂꯥꯛꯑꯒ ꯄꯩꯁꯥ ꯂꯧꯒꯗꯒꯤ ꯉꯥꯏꯕ꯫ ꯍꯋꯥ ꯒꯥꯔꯤ ꯂꯥꯛꯄ ꯊꯠꯂꯤ ꯂꯣꯏꯔꯦ꯫ ꯑꯣꯀꯦ, ꯍꯋꯥ ꯒꯥꯔꯤ ꯂꯥꯛꯄꯗ ꯊꯠꯂꯤ꯫ ꯅꯣꯡꯇ ꯍꯨꯔꯥꯟꯕ ꯑꯃ ꯐꯥꯏꯌꯦꯁꯦ ꯏꯃꯤꯠꯁꯤꯅ ꯎꯗꯦꯕ꯫ Okay, okay. ꯅꯣꯡꯃꯇ ꯍꯨꯔꯥꯟꯕ ꯑꯝꯇ ꯐꯥꯏꯌꯦꯁꯦ ꯏꯃꯤꯠꯁꯤꯅ ꯎꯗꯦ꯫ ꯍꯦꯟꯄꯝꯒꯤ ꯌꯣꯠ ꯐꯥꯎꯕ ꯍꯨꯔꯥꯜꯂꯦꯅ꯫ ꯏꯃꯥꯅ ꯍꯦꯟꯄꯝꯒꯤ ꯌꯣꯠ ꯐꯥꯎ ꯍꯨꯔꯥꯜꯂꯦꯅ ꯏꯃꯥ ꯍꯥꯏꯔꯤ, ꯅꯣꯡꯃꯇ ꯐꯥꯕ ꯎꯗꯦ꯫ ꯑꯗꯣ ꯀꯝꯄ꯭ꯂꯦꯟ ꯂꯩꯔꯝꯒꯅꯤ, ꯑꯗꯣ ꯑꯩ ꯑꯣ.ꯁꯤꯗ ꯍꯥꯏꯔꯒ ꯑꯩ ꯀꯟꯅ ꯇꯧꯖꯒꯦ꯫ ꯅꯨꯡꯉꯥꯏꯐꯝ ꯈꯪꯗꯦ꯫ ꯅꯨꯡꯉꯥꯏꯐꯝ ꯈꯪꯗꯤꯌꯦ? ꯅꯨꯡꯉꯥꯏꯐꯝ ꯈꯪꯗꯦ ꯍꯥꯏꯗꯤ ꯉꯁꯥꯏꯒꯤ ꯃꯩ ꯅꯨꯡ ꯅꯤꯡꯊꯤ ꯅꯨꯡꯉꯥꯏꯅ ꯄꯤꯕꯤꯗꯕ, ꯑꯗꯩ ꯅꯥꯂꯥ ꯅꯤꯡꯊꯤ ꯅꯨꯡꯉꯥꯏꯅ ꯊꯝꯕꯤꯗꯕ, ꯇꯣꯏꯂꯦꯠ ꯅꯤꯡꯊꯤ ꯅꯨꯡꯉꯥꯏꯅ ꯊꯝꯕꯤꯗꯕ, ꯑꯃ ꯑꯃ ꯇꯧꯕꯁꯤꯅ ꯐꯔꯛ ꯑꯃ ꯏꯇꯥ ꯇꯥꯔꯦ꯫ ꯅꯨꯡꯁꯨ ꯅꯨꯡꯉꯥꯏꯇꯦꯕ꯫ ꯃꯄꯥꯟ ꯏꯄꯥꯟ ꯊꯣꯛꯅꯤꯡꯉꯁꯨ ꯉꯁꯥꯏꯒꯤ ꯇꯣꯏꯂꯦꯠ ꯂꯩꯇꯕꯅꯤꯅ ꯀꯣꯏꯆꯦꯟ ꯆꯦꯟꯕ ꯑꯋꯥꯕ ꯑꯣꯏꯕ꯫ ꯍꯦꯟꯄꯝ ꯑꯃ ꯂꯩꯔꯦꯅ ꯃꯌꯥꯝꯅ ꯍꯔꯥꯎꯅꯔꯝꯕꯅꯤ, ꯑꯗꯨꯕꯨ ꯍꯥꯏꯔꯤꯕ ꯍꯦꯟꯄꯝ ꯑꯁꯤꯁꯨ ꯌꯥꯈꯤꯗꯔꯦ꯫ ꯃꯁꯤꯒꯤ ꯄꯝꯒꯤ ꯍꯦꯟꯗꯜ ꯐꯥꯎꯕ ꯍꯨꯔꯥꯟꯕꯤꯈ꯭ꯔꯦ ꯍꯥꯏꯕꯒꯤ ꯄꯣꯠꯅꯤ꯫ ꯑꯩ ꯑꯃꯨꯛꯇꯪ ꯇ꯭ꯔꯥꯏ ꯇꯧꯔ ꯌꯦꯡꯒꯦ, ꯃꯁꯤ ꯌꯥꯔꯤꯕ ꯖꯥꯠꯂ꯫ ꯌꯥꯔꯣꯏ, ꯃꯁꯤꯗ ꯃꯥꯒꯤ ꯍꯤꯟꯖ ꯑꯣꯏꯒꯗꯕ ꯌꯣꯠ ꯑꯃ ꯐꯩꯒꯗꯕꯁꯨ ꯁꯠꯇꯣꯛꯄꯤꯈ꯭ꯔꯕꯅꯤꯅ ꯆꯩꯅꯅꯤ, ꯆꯩꯁꯤꯁꯨ ꯇꯦꯛꯑꯦ꯫ ꯃꯔꯝ ꯑꯗꯨꯅ ꯃꯁꯤꯗ ꯅꯣꯝꯕ ꯃꯇꯝꯗ ꯏꯁꯤꯡꯁꯤ ꯂꯥꯛꯇ꯭ꯔꯦ꯫ ꯃꯐꯝꯁꯤꯗ ꯅꯦꯔꯣꯀꯥꯒꯤ ꯁꯉꯥꯛꯐꯝ ꯕꯖꯥꯔꯒꯤ ꯌꯥꯝ ꯃꯔꯨ ꯑꯣꯏꯕ ꯕꯤꯜꯗꯤꯡ ꯑꯃ ꯑꯣꯏꯔꯤꯕ ꯅꯦꯔꯣꯀꯥ ꯑꯦꯐ.ꯁꯤꯒꯤ ꯑꯣꯐꯤꯁꯁꯤꯗ ꯂꯩꯔꯦ꯫ ꯅꯨꯡꯉꯥꯏꯇꯕꯗꯤ ꯏꯁꯤꯡ ꯋꯥꯠꯂꯦꯀꯣ, ꯏꯁꯤꯡ ꯑꯐꯕ ꯐꯪꯗ꯭ꯔꯦ꯫ ꯑꯩꯈꯣꯏ ꯇꯁꯦꯡꯅ ꯀ꯭ꯂꯕ ꯆꯂꯥꯏꯔꯤꯁꯤ ꯏꯁꯤꯡ ꯂꯩꯔꯤꯕꯅꯤ꯫ ꯑꯗ ꯁꯤꯒꯤ ꯇꯣꯏꯂꯦꯠ ꯂꯩꯔꯤꯁꯤꯁꯨ ꯑꯩꯈꯣꯏꯅ ꯂꯨꯄꯥ 10 10 ꯂꯧꯋꯦ, ꯂꯨꯄꯥ ꯄꯩꯁꯥ ꯄꯤꯕ ꯅꯠꯇꯦ꯫ ꯃꯃꯤꯡ ꯈꯛꯇ ꯂꯨꯄꯥ 10 ꯊꯥꯕꯩ ꯋꯥꯅꯤ, ꯄꯩꯁꯥ ꯌꯥꯎꯗꯅ ꯑꯗꯨꯝ ꯂꯩꯀꯥꯏ ꯂꯩꯃꯤꯟꯅꯕ ꯉꯥꯛꯇꯅꯤꯀꯣ꯫ ꯑꯗꯨ ꯇꯣꯏꯂꯦꯠꯇꯤ ꯂꯩꯇ꯭ꯔꯕꯅꯤ, ꯆꯪ ꯆꯪ ꯁꯤꯗ ꯁꯨꯝ ꯇꯧꯏ꯫ ꯑꯗꯨ ꯑꯋꯥꯠꯄ ꯉꯥꯛꯇꯅꯤ꯫ ꯑꯗꯨ ꯒꯣꯔꯃꯦꯟꯅꯁꯨ ꯐꯖꯅ ꯌꯦꯡꯁꯤꯟꯕꯤꯗ꯭ꯔꯦ ꯍꯥꯏꯕ ꯇꯥꯔꯦꯗ꯫ ꯑꯗꯨ ꯂꯝꯕꯤꯁꯤ ꯅꯣꯡ ꯆꯨꯔꯗꯤ ꯆꯠꯄ ꯌꯥꯗ꯭ꯔꯦ꯫ ꯂꯝꯕꯤ ꯃꯌꯥꯏꯗ ꯏꯁꯤꯡ ꯆꯦꯜꯂꯦ, ꯅꯥꯂꯥ ꯂꯩꯇ꯭ꯔꯦ꯫ ꯁꯤ ꯃꯔꯤꯟ, ꯁꯤ ꯗꯣꯟ ꯕꯣꯁꯀꯣ ꯂꯥꯏꯟ ꯃꯇꯦꯛꯁꯤ ꯈꯛꯇꯅꯤ ꯅꯥꯂꯥ ꯐꯖꯅ ꯂꯩꯔꯤꯁꯦ꯫ ꯑꯋꯥꯡ ꯊꯪꯕ ꯁꯥꯏꯠꯁꯤꯗꯤ ꯄꯨꯔꯥ ꯐꯦꯜ ꯑꯣꯏꯔꯕꯅꯤ꯫ ꯃꯁꯤꯅꯤ ꯑꯋꯥꯠꯄ ꯍꯥꯏꯁꯦ꯫ ꯑꯣꯀꯦ, ꯑꯗꯣ ꯑꯩꯈꯣꯏ ꯏꯁꯤꯡꯁꯤꯗꯤ ꯍꯥꯟꯅ ꯃꯃꯥꯡꯗ ꯇꯣꯇꯤꯒꯤ ꯁꯄ꯭ꯂꯥꯏꯒꯤ ꯏꯁꯤꯡꯁꯦ ꯇꯥꯕꯤꯔꯝꯕ꯭ꯔꯣ? ꯇꯥꯗꯦ꯫ ꯁꯨꯛꯇꯥ ꯇꯥꯗꯦ꯫ ꯎꯗ꯭ꯔꯤꯗ ꯇꯣꯇꯤ ꯒꯥꯏꯗꯨꯗꯤ꯫ ꯎꯗ꯭ꯔꯤ, ꯎꯗ꯭ꯔꯤ ꯑꯩꯈꯣꯏ ꯁ꯭ꯋꯥꯏꯗ꯫ ꯄꯥꯏꯞꯇꯤ ꯑꯗꯨꯝ ꯆꯠꯄ꯫ ꯑꯗꯨꯁꯨ ꯁ꯭ꯋꯥꯏꯗꯤ ꯄꯤꯗꯦꯕ ꯑꯗꯨꯝ꯫ ꯃꯩꯁꯤꯗꯤ ꯄ꯭ꯔꯤꯄꯦꯗ ꯂꯥꯛꯄꯗꯤ ꯈꯔ ꯅꯨꯡꯉꯥꯏꯔꯦꯅ ꯇꯥꯖꯩ, ꯆꯨꯝꯃꯕ? ꯃꯩꯗꯤ ꯈꯔ ꯅꯨꯡꯉꯥꯏꯔꯦ꯫ ꯃꯩꯗꯤ ꯅꯨꯡꯉꯥꯏꯔꯦ꯫ ꯃꯩ ꯈꯛꯇꯪ ꯉꯥꯏꯍꯧꯔꯦꯕ ꯃꯐꯝꯁꯤꯗ ꯅꯨꯡꯉꯥꯏꯔꯤꯁꯦ, ꯑꯇꯩꯗꯤ ꯑꯝꯇ ꯌꯥꯗ꯭ꯔꯦꯕ꯫ ꯃꯩ ꯈꯛꯇ ꯉꯥꯏꯔꯦ꯫ ꯅꯨꯡꯉꯥꯏꯕꯁꯤ꯫ ꯃꯩ ꯈꯛꯇꯪ ꯉꯥꯏꯍꯧꯔꯦ꯫ ꯑꯗꯣ ꯄꯥꯕꯨꯡꯒꯤ ꯋꯥꯈꯜꯗ ꯀꯩ ꯀꯩ ꯂꯩꯕꯤꯒꯦ? ꯂꯩꯀꯥꯏꯁꯤꯗ ꯀꯩ ꯀꯔꯤꯗꯤ ꯁꯥꯐꯔꯦꯅ ꯈꯟꯕꯤꯒꯦ? ꯑꯩꯈꯣꯏ ꯁꯥꯐꯔꯤꯁꯦ ꯍꯛꯆꯥꯡ ꯅꯨꯡꯉꯥꯏꯕꯁꯦ ꯁꯥꯐꯔꯦꯅ ꯈꯟ ꯇꯥꯔꯦ꯫ ꯏꯃꯥ, ꯁꯉꯥꯛꯐꯝ ꯕꯖꯥꯔ ꯑꯦꯔꯤꯌꯥꯁꯤꯕꯨ ꯀꯔꯝ ꯀꯔꯝ ꯄꯥꯜꯂꯤꯒꯦ? ꯌꯥꯝ ꯅꯨꯡꯉꯥꯏ꯫ ꯌꯥꯝ ꯅꯨꯡꯉꯥꯏꯔꯤꯌꯦ? ꯃꯤꯗꯤ ꯌꯥꯝ ꯅꯨꯡꯉꯥꯏꯇ꯭ꯔꯦ꯫ ꯇ꯭ꯔꯥꯐꯤꯛ ꯖꯥꯝ ꯑꯣꯏꯔꯅꯤ ꯍꯧꯖꯤꯛꯀꯣ꯫ ꯑꯗꯒꯤ ꯑꯃꯨꯛ ꯄꯣꯠ ꯆꯩ ꯃꯤ ꯃꯌꯥꯝꯁꯦ ꯄꯨꯡ ꯑꯃꯃꯝ ꯄꯔꯤꯈꯥ ꯐꯥꯎ ꯅꯪꯗꯦ꯫ ꯑꯩꯅ ꯄꯥꯝꯕꯗꯤꯅꯦ, ꯀꯣꯏꯂꯥꯁꯦ ꯐꯖꯅ ꯊꯥꯍꯟꯕ꯫ ꯑꯗꯨꯒꯅꯦ, ꯑꯁꯤ ꯗ꯭ꯔꯦꯟꯁꯦ ꯄꯔꯦꯡꯁꯦ ꯇꯧꯈꯥꯏꯔꯦꯗꯅ, ꯄꯔꯦꯡꯁꯦ ꯇꯧꯈꯥꯏꯔꯒꯅꯦ, ꯐꯨꯜꯂꯤꯁꯦ, ꯑꯗꯩ ꯏꯁꯤꯡꯁꯤꯅ ꯁꯨꯝ ꯆꯦꯜꯂꯗꯤ ꯀꯣꯏꯂꯥꯁ ꯑꯁꯤꯗꯤ ꯑꯗꯨꯝ ꯁꯧꯗꯣꯛꯅꯤ, ꯁꯨꯛꯌꯥ ꯌꯥꯔꯣꯏꯕ ꯂꯥꯛ ꯊꯥꯔꯁꯨ꯫ ꯑꯗꯨꯒ ꯇꯣꯏꯂꯦꯠꯁꯨ ꯂꯩꯇꯦ ꯍꯥꯏꯅꯦ꯫ ꯂꯩꯇꯦ, ꯑꯗꯣ ꯇꯣꯏꯂꯦꯠ ꯑꯝꯇꯒ ꯁꯥꯅꯕ ꯒꯣꯔꯃꯦꯟꯗ ꯊꯥꯒꯠꯂꯣ꯫ ꯅꯝꯕꯔ 1 ꯇꯧꯒꯦ ꯂꯥꯛꯄꯁꯦ, ꯇꯧꯐꯝ ꯂꯩꯇꯗꯅꯀꯣ, ꯂꯥꯏ ꯅꯥꯀꯟꯁꯤꯗ ꯑꯗꯨꯝ ꯆꯪꯉꯦ꯫ ꯃꯊꯤ ꯐꯥꯏꯅꯤꯡꯉꯦ, ꯃꯊꯤ ꯆꯤꯠꯂꯦ꯫ ꯑꯗꯩ ꯕꯤꯔꯦꯟ ꯑꯃ ꯁꯥꯏꯌꯦ ꯀ꯭ꯂꯕꯇ, ꯑꯗꯨꯅ ꯁꯣ ꯂꯣꯟꯁꯟ ꯊꯝꯃꯦ, ꯀꯅꯥꯝ ꯆꯪꯍꯟꯗꯦ꯫ ꯑꯣꯀꯦ, ꯀ꯭ꯂꯕꯇ, ꯅꯦꯔꯣꯀꯥ ꯀ꯭ꯂꯕꯇ? ꯑꯧ, ꯋꯥꯔꯤꯁꯦ ꯑꯁꯦꯡꯕ ꯋꯥꯔꯤꯅꯤ꯫ ꯑꯁꯦꯡꯕ ꯋꯥꯔꯤꯅꯦꯕ꯫ ꯑꯧ, ꯑꯁꯦꯡꯕ ꯉꯥꯛꯇꯅꯦ ꯑꯩ ꯍꯥꯏꯔꯤꯁꯦ꯫ ꯑꯗꯨꯝ ꯆꯥꯎꯈꯠꯂꯕ ꯃꯇꯝꯁꯤꯗꯕꯨ ꯂꯦꯇ꯭ꯔꯤꯟ ꯂꯩꯇꯕ ꯃꯇꯝ꯫ ꯌꯥꯝ ꯆꯥꯎꯈꯠꯂꯕ, ꯑꯗꯨꯒ ꯑꯩꯈꯣꯏꯒꯤ ꯏꯝꯐꯥꯜ ꯁꯤꯇꯤꯗꯒꯤꯁꯨ ꯈꯣꯡꯀꯥꯞ ꯑꯃ ꯆꯠꯄꯗ ꯑꯗꯨꯝ ꯂꯩꯔꯕꯁꯤꯗ, ꯃꯐꯝ ꯑꯁꯤꯗ ꯂꯦꯇ꯭ꯔꯤꯟ ꯂꯩꯇꯦꯕ꯫ ꯂꯦꯇ꯭ꯔꯤꯟ ꯂꯩꯇꯦ, ꯂꯝꯕꯤ ꯀꯥꯏꯔ ꯂꯩ, ꯅꯥꯂꯥ ꯁꯥꯕꯤꯗ꯭ꯔꯤ, ꯏꯁꯤꯡ ꯊꯛꯅꯕ ꯐꯪꯗꯦ, ꯌꯥꯝ ꯆꯥꯎꯕ ꯏꯁꯨꯅꯤ꯫ ꯍꯥꯏꯔꯤꯉꯩꯁꯤꯗ ꯋꯥꯇꯔ, ꯑꯩꯈꯣꯏ ꯄ꯭ꯔꯥꯏꯚꯦꯠ ꯇꯦꯡꯀꯔ ꯑꯃ ꯂꯥꯛꯑꯦ꯫ ꯃꯌꯥꯝꯁꯦ ꯏꯁꯤꯡꯁꯦ ꯂꯣꯏꯅ ꯂꯩꯔ ꯁꯤꯖꯤꯟꯅꯔꯦ ꯍꯥꯏꯕꯒꯤ ꯌꯥꯝ ꯆꯥꯎꯕ ꯑꯦꯛꯖꯥꯝꯄꯜꯅꯤ, ꯂꯥꯏꯚ ꯑꯦꯛꯖꯥꯝꯄꯜꯅꯤ ꯍꯥꯏꯅꯗ꯭ꯔꯁꯨ ꯑꯗꯨꯝ ꯌꯥꯔꯦ꯫ Action speaks louder than words. ꯑꯗꯨꯕꯨ ꯁꯉꯥꯛꯐꯝ ꯕꯖꯥꯔꯒꯤ ꯑꯀꯣꯏꯕꯁꯦ ꯂꯝꯕꯤ ꯊꯣꯡ, ꯏꯁꯤꯡ ꯃꯥꯏꯁꯤꯡ, ꯇꯣꯏꯂꯦꯠ ꯅꯨꯡꯂꯦꯠ ꯃꯌꯥꯝꯁꯦ ꯀꯃꯥꯏꯅ ꯇꯧꯔꯤ? ꯁꯤꯗꯤ, ꯑꯗꯨꯗꯤ ꯄꯨꯔꯥ ꯌꯥꯗ꯭ꯔꯦ꯫ ꯀꯔꯤ ꯀꯔꯤꯅꯣ ꯌꯥꯗ꯭ꯔꯤꯁꯦ? ꯄꯨꯔꯥ ꯌꯥꯗ꯭ꯔꯤꯁꯦ, ꯗ꯭ꯔꯦꯟ ꯁꯤꯁꯇꯦꯝꯁꯤꯃ ꯌꯥꯗ꯭ꯔꯦ, ꯂꯝꯕꯤꯁꯤꯃ꯫ ꯌꯥꯗ꯭ꯔꯤꯔꯣ, ꯂꯩꯇ꯭ꯔꯤꯔꯣ? ꯂꯩꯇ꯭ꯔꯤꯅꯤ꯫ ꯂꯩꯀꯥꯏꯁꯦ ꯅꯨꯡꯉꯥꯏ ꯍꯥꯏꯗ꯭ꯔꯥ ꯅꯨꯡꯉꯥꯏꯇꯦ ꯍꯥꯏꯗ꯭ꯔꯥ ꯒ꯭ꯌꯥꯟ ꯑꯃ ꯇꯥꯗ꯭ꯔꯦ ꯑꯗꯨꯅꯤ꯫ ꯍꯨꯔꯥꯟ ꯆꯤꯟꯊꯤꯁꯨ ꯌꯥꯝ ꯀꯟꯕ꯭ꯔꯥ? ꯈꯔ ꯈꯔꯗꯤ ꯂꯩꯔꯦ ꯑꯗꯨꯝ, ꯆꯥꯕ ꯊꯛꯄ ꯍꯨꯔꯥꯟꯕ, ꯑꯗꯒꯤ ꯑꯃ ꯑꯃ ꯍꯦꯟ ꯇꯦꯟ꯫ ꯍꯦꯟ ꯇꯦꯟꯁꯨ ꯂꯩꯔꯦ, ꯍꯦꯟ ꯇꯦꯟꯁꯨ ꯂꯩꯔꯦ꯫ ꯃꯐꯝ ꯁ꯭ꯋꯥꯏꯁꯤꯗꯁꯨ ꯍꯨꯔꯥꯟ ꯆꯤꯟꯊꯤꯒꯤ ꯊꯕꯛꯁꯦ ꯁꯨꯝ ꯍꯦꯟꯒꯠꯂꯛꯏ꯫ ꯑꯩꯈꯣꯏ ꯃꯥꯡꯗ ꯃꯅꯤꯄꯨꯔꯒꯤ ꯈ꯭ꯋꯥꯏ ꯃꯃꯤꯡ ꯆꯠꯂꯕ ꯒ꯭ꯌꯥꯁ ꯑꯦꯖꯦꯟꯁꯤ ꯍꯥꯏꯒꯗ꯭ꯔꯥ, ꯒ꯭ꯌꯥꯁ ꯑꯦꯖꯦꯟ ꯑꯃ ꯂꯩꯔꯦ, ꯃꯅꯤꯄꯨꯔ ꯒ꯭ꯌꯥꯁ ꯑꯦꯖꯦꯟꯁꯤ ꯍꯥꯏꯅ꯫ ꯃꯁꯤꯗ ꯆꯪꯉꯒ ꯃꯤꯌꯥꯝꯁꯤ ꯆꯍꯤ ꯑꯃꯗ ꯒ꯭ꯌꯥꯁ ꯁꯤꯂꯤꯟꯗꯔ 12 12 ꯐꯪꯍꯟꯒꯅꯤ ꯍꯥꯏꯈꯤꯕ ꯒꯚꯔꯟꯃꯦꯟꯠꯀꯤ ꯁ꯭ꯀꯤꯝꯗꯨ ꯃꯅꯤꯄꯨꯔꯒꯤ ꯑꯣꯏꯅꯗꯤ ꯐꯦꯜ ꯑꯣꯏꯔꯕꯅꯤ꯫ ꯑꯗꯨꯕꯨ ꯃꯐꯝ ꯁ꯭ꯋꯥꯏꯗꯗꯤ ꯀꯌꯥꯝ ꯌꯥꯝ ꯐꯪꯅꯔꯤꯒꯦꯁꯦ ꯑꯩꯈꯣꯏꯒꯤ ꯕꯨꯀꯤꯡ ꯇꯧꯕ ꯂꯥꯛꯄ ꯃꯤꯁꯤꯡꯗ ꯍꯪꯉꯒꯦ꯫ ꯑꯩꯈꯣꯏ ꯏꯌꯥꯝꯕ ꯑꯃꯗꯤ ꯂꯩꯔꯤ꯫ ꯏꯌꯥꯝꯕ, ꯑꯣꯇꯣ ꯑꯝꯇ ꯉꯥꯏꯕꯤꯈꯤꯒꯦꯔꯥ? ꯒ꯭ꯌꯥꯁ ꯁꯤꯂꯤꯟꯗꯔ ꯃꯔꯤꯁꯦ ꯀꯅꯥꯒꯤꯅꯣ? ꯍꯥ? ꯁꯤꯂꯤꯟꯗꯔ ꯃꯔꯤꯁꯦ ꯀꯅꯥꯅꯣ ꯍꯥꯏꯕꯗ ꯍꯧ ꯆꯦꯟꯈ꯭ꯔꯦ꯫ ꯒ꯭ꯌꯥꯁ ꯕꯨꯀꯤꯡ ꯇꯧꯕ ꯂꯥꯛꯄꯤꯔꯣ? ꯑꯧ, ꯃꯥꯅꯦ, ꯁꯣꯝ꯫ 2015ꯒꯤ ꯑꯅꯤꯔꯛꯇꯪ ꯐꯪꯗ ꯉꯥꯏꯔꯤꯕ꯫ ꯑꯧ꯫ ꯊꯥ 4 4 ꯂꯩꯔꯒ ꯑꯃꯃꯝ ꯐꯪꯉꯦꯕ꯫ ꯕꯨꯛꯇ ꯌꯦꯡꯖꯕ ꯃꯇꯝꯗꯁꯨ ꯑꯩꯈꯣꯏꯒꯤ ꯒ꯭ꯌꯥꯁꯁꯦ ꯊꯥ 3 4ꯃꯨꯛ ꯂꯩꯔꯒ ꯐꯪꯕꯒꯤ ꯃꯑꯣꯡ ꯑꯃ ꯇꯧꯋꯦꯕ꯫ ꯑꯁꯤ ꯆꯥꯡ ꯅꯥꯏꯅ ꯑꯩꯈꯣꯏꯒꯤ ꯄꯤꯕ ꯉꯝꯗꯕ꯭ꯔꯥ, ꯀꯃꯥꯏꯅ ꯇꯧꯒꯦ? ꯑꯁꯤ ꯀꯩꯅꯣꯅꯦ, ꯁꯝꯅ ꯍꯥꯏꯔꯕꯗ ꯉꯁꯥꯏꯒꯤ IOCꯅ ꯂꯣꯗ ꯄꯤꯕ ꯉꯝꯗꯕ ꯍꯥꯏꯇꯥꯔꯦ꯫ ꯑꯩꯈꯣꯏꯒꯤꯗ ꯑꯗꯨꯝ ꯂꯥꯛꯄ ꯂꯥꯛꯑꯒꯗꯤ ꯑꯩꯈꯣꯏ ꯑꯗꯨꯝ ꯗꯦꯂꯤꯚꯔꯤ ꯀꯟꯖꯨꯃꯔꯗ ꯑꯩꯈꯣꯏ ꯁꯄ꯭ꯂꯥꯏ ꯑꯗꯨꯝ ꯐꯖꯅ ꯇꯧꯒꯅꯤ꯫ ꯁꯄ꯭ꯂꯥꯏ ꯂꯥꯛꯇ꯭ꯔꯒꯁꯨ ꯑꯩꯈꯣꯏꯒꯤ ꯕ꯭ꯂꯦꯛꯇꯗꯤ ꯃꯌꯥꯝ ꯂꯩꯁꯦ, ꯁꯤ ꯃꯇꯥꯡꯗ ꯀꯔꯤ ꯍꯥꯏꯕꯤꯅꯤꯡꯉꯤ? ꯃꯁꯤꯒꯤꯗꯨꯗꯤ ꯍꯦꯛ ꯊꯣꯏꯗꯣꯛꯄ ꯑꯩꯈꯣꯏꯗꯤ ꯈꯪꯗ꯭ꯔꯦ꯫ ꯆꯤꯡꯒꯤ ꯀꯩꯅꯣꯗꯁꯨ ꯑꯦꯖꯦꯟꯁꯤ ꯃꯌꯥꯝ ꯂꯩꯔꯤꯅꯀꯣ, ꯃꯣꯏꯁꯤꯒ ꯑꯩꯈꯣꯏꯁꯤꯒ ꯐꯖꯅ ꯂꯤꯡꯖꯦꯜ ꯃꯥꯟꯅꯅ ꯊꯕꯛ ꯇꯧꯃꯤꯟꯅꯔꯒꯗꯤ ꯕ꯭ꯂꯦꯛꯀꯤ ꯁꯥꯏꯠꯁꯦ ꯈꯤꯇꯪꯗꯤ ꯀꯟꯇ꯭ꯔꯣꯜ ꯇꯧ ꯉꯝꯒꯗ꯭ꯔꯥ ꯈꯜꯂꯤ꯫ ꯕ꯭ꯂꯦꯛꯀꯤꯁꯦ ꯀꯟꯇ꯭ꯔꯣꯜ ꯇꯧꯔꯒꯗꯤ ꯑꯩꯈꯣꯏ ꯊꯥ ꯈꯨꯗꯤꯡꯒꯤ ꯅꯠꯇ꯭ꯔꯒꯁꯨ ꯊꯥ 2 ꯂꯩꯔꯒ ꯄꯤꯕ ꯉꯝꯅꯤ ꯈꯟꯕꯤꯕ꯭ꯔꯥ? ꯂꯣꯏꯅꯃꯛ ꯃꯄꯨꯡ ꯐꯥꯅ ꯄꯨꯂꯞ ꯀꯩꯅꯣ ꯇꯧꯗ꯭ꯔꯁꯨ ꯈꯤꯇꯪꯗꯤ ꯀꯟꯖꯨꯃꯔꯁꯤꯡꯗ ꯈꯤꯇꯪ ꯄꯦꯟꯒꯗꯕ ꯃꯥꯜꯂꯦ ꯃꯣꯏꯔꯣꯝꯗ꯫ ꯌꯥꯏ ꯍꯥꯏꯕꯅꯤ꯫ ꯕ꯭ꯂꯦꯛ ꯃꯥꯔꯀꯦꯇꯤꯡꯁꯤ ꯃꯁꯤ ꯀꯟꯇ꯭ꯔꯣꯜ ꯇꯧ ꯉꯝꯃꯒꯗꯤ ꯑꯗꯨꯝ ꯃꯇꯥꯡ ꯁ꯭ꯋꯥꯏꯁꯤꯗ ꯑꯦꯖꯦꯟꯁꯤ ꯃꯌꯥꯝꯁꯦ ꯄꯨꯂꯞ ꯄꯨꯟꯕ ꯃꯊꯧ ꯇꯥꯔꯤ ꯍꯥꯏ꯫ ꯑꯩꯈꯣꯏ ꯏꯌꯥꯝꯕꯒꯤꯁꯨ ꯕꯨꯀꯤꯡ ꯇꯧꯗꯣꯏꯔꯣ? ꯃꯥꯅꯦ꯫ ꯀꯌꯥꯔꯛ ꯐꯪꯈ꯭ꯔꯒꯦ ꯍꯟꯗꯛ ꯆꯍꯤꯒꯤ? ꯊꯥ 4ꯃꯨꯛ ꯀꯥꯟꯅꯔꯦꯕ꯫ ꯑꯍꯨꯝꯗꯅꯤ ꯐꯪꯉꯦ꯫ ꯑꯍꯨꯝ ꯀꯥꯟꯅꯔ ꯐꯪꯉꯦꯕ꯫ ꯄꯥꯕꯨꯡꯒꯤꯗꯤ ꯀꯃꯥꯏꯅ ꯇꯧꯈꯤꯒꯦ? ꯑꯩꯗꯤ ꯃꯔꯤꯃꯨꯛ ꯐꯪꯉꯦ꯫ ꯃꯔꯤꯃꯨꯛ ꯐꯪꯈ꯭ꯔꯦꯕ꯫ ꯄꯥꯕꯨꯡꯒꯤꯗꯤ ꯀꯌꯥꯔꯛ ꯐꯪꯈ꯭ꯔꯒꯦ? ꯑꯍꯨꯝ ꯈꯛꯇ ꯐꯪꯉꯦ꯫ ꯑꯍꯨꯝ ꯈꯛꯇ ꯐꯪꯉꯦꯕ꯫ ꯍꯟꯗꯛ ꯃꯔꯤꯔꯛ ꯁꯨꯕ ꯑꯣꯏꯅ ꯕꯨꯀꯤꯡ ꯇꯧꯗꯣꯏꯅꯦꯕ꯫ ꯕꯨꯀꯤꯡ ꯇꯧꯗꯣꯏꯅꯦ꯫ ꯑꯩꯈꯣꯏꯁꯦ ꯌꯥꯝ ꯋꯥꯅ ꯃꯦꯅꯦꯖ ꯇꯧꯋꯤꯗ ꯁꯤꯗꯤ꯫ ꯃꯦꯅꯦꯖ ꯇꯧꯋꯦ ꯍꯥꯏꯁꯦ ꯕ꯭ꯂꯦꯛꯇꯤ ꯑꯗꯨꯝ ꯂꯩꯕꯤꯔꯝꯒꯅꯤ꯫ ꯕ꯭ꯂꯦꯛꯇ ꯑꯗꯨꯝ ꯂꯩ꯫ ꯑꯩꯈꯣꯏ ꯁꯤꯗ ꯐꯪꯗ꯭ꯔꯒꯁꯨ, ꯑꯦꯖꯦꯟꯗ ꯐꯪꯗ꯭ꯔꯒꯁꯨ, ꯕ꯭ꯂꯦꯛꯇꯗꯤ ꯃꯔꯥꯡ ꯀꯥꯏꯅ ꯐꯪꯉꯦ꯫ ꯑꯗꯨꯅ ꯁꯤꯂꯤꯟꯗꯔ ꯑꯃꯅ ꯊꯥ 1 ꯆꯠꯂꯦ, ꯑꯗꯨꯒ ꯉꯁꯥꯏꯒꯤ ꯁꯤꯗ ꯐꯪꯕꯁꯤꯅ ꯕꯨꯀꯤꯡ ꯇꯧꯔ ꯃꯇꯨꯡ ꯊꯥ 3 4 ꯃꯇꯨꯡꯗ ꯐꯪꯉꯦ꯫ ꯑꯗꯨꯗꯣ ꯀꯥꯏꯗ ꯁꯤꯖꯤꯟꯅꯗꯣꯏꯅꯣ? ꯀꯗꯥꯏꯗ ꯁꯤꯖꯤꯟꯅꯗꯣꯏꯅꯣ? ꯑꯗꯨ ꯑꯗꯨꯝ ꯕ꯭ꯂꯦꯛꯇ ꯂꯩ ꯇꯥꯕ꯫ ꯕ꯭ꯂꯦꯛꯇ ꯂꯩ ꯇꯥꯕ꯫ ꯂꯩꯀꯥꯏꯒꯤ ꯋꯥꯀꯠ꯫ ꯑꯃꯣꯠꯄꯁꯦ ꯃꯣꯠꯄꯅ ꯈꯥꯡꯕ ꯉꯝꯗ꯭ꯔꯦ꯫ ꯏꯁꯤꯡꯁꯨ ꯐꯪꯗ꯭ꯔꯦ꯫ ꯂꯩꯔꯤꯕ ꯊꯕꯛ ꯅꯂꯥ ꯗ꯭ꯔꯦꯟ ꯃꯌꯥꯝꯁꯤ ꯇꯧꯔꯤ ꯌꯦꯡꯉꯨ꯫ ꯑꯃꯣꯠꯄ ꯉꯥꯛꯇ ꯉꯥꯏꯔꯦ꯫ ꯏꯁꯤꯡꯁꯦ ꯂꯩꯔ ꯆꯥ ꯇꯥꯔꯒꯁꯨ ꯂꯝꯕꯤꯗꯒꯤ ꯀꯥꯞꯊꯣꯔꯛꯄ ꯅꯨꯡꯅ ꯃꯤꯠꯇ ꯄꯥꯟꯕ ꯇꯥꯔꯒꯁꯨ, ꯄꯥꯟ ꯇꯥꯔꯗꯤ ꯀꯔꯤ ꯀꯥꯟꯅꯩ, ꯀꯔꯤ ꯀꯥꯟꯅꯩ? ꯑꯃꯣꯠ ꯑꯀꯥꯏ ꯍꯨꯟꯗꯣꯛꯐꯝ ꯂꯩꯇ꯭ꯔꯒꯁꯨ, ꯅꯥꯂꯥ ꯂꯩꯇ꯭ꯔꯒꯁꯨ, ꯅꯥꯂꯥ ꯂꯩꯇ꯭ꯔꯒꯁꯨ꯫ ꯂꯩꯀꯥꯏꯁꯤꯒꯤ ꯀꯔꯤ ꯈ꯭ꯋꯥꯏꯗꯒꯤ ꯅꯨꯡꯉꯥꯏꯕꯁꯦ ꯀꯩꯅꯣ? ꯀꯩꯅꯣ, ꯁꯨꯡꯅꯨꯡ ꯅꯨꯡꯉꯥꯏꯕ ꯑꯃ ꯂꯩꯇ꯭ꯔꯦ꯫ ꯀꯩꯊꯦꯜꯒꯤ ꯀꯣꯜ ꯂꯤꯛ ꯆꯥꯝꯃꯒ ꯏꯁꯤꯡꯁꯦ ꯁꯣꯝꯗ ꯑꯗꯨꯝ ꯆꯦꯟꯊꯔꯦ꯫ ꯁꯣꯝ ꯅꯥꯂꯥ ꯂꯩꯇ꯭ꯔꯕꯅꯤꯅ ꯂꯝꯕꯤꯗ ꯑꯗꯨꯝ ꯆꯦꯟꯊ ꯇꯥꯕꯅꯤ꯫ ꯂꯝꯕꯤꯗ ꯆꯦꯟꯊꯔꯕꯅꯤꯅ ꯂꯝꯕꯤꯁꯦ ꯀꯥꯏꯕꯒꯤ ꯌꯥꯝ ꯆꯥꯎꯕ ꯃꯔꯝꯅꯤ ꯑꯗꯨꯝ ꯑꯣꯏꯗꯣꯏꯁꯦ꯫ ꯂꯝꯕꯤꯗ ꯏꯁꯤꯡ ꯇꯨꯡ ꯇꯨꯡ ꯂꯩꯔꯤꯁꯦ ꯅꯣꯡꯖꯨ ꯄꯟꯊꯥ ꯅꯠꯇ꯭ꯔꯒꯁꯨ ꯍꯧꯖꯤꯛ ꯅꯤꯡꯊꯝꯊꯥ ꯏꯪꯈ꯭ꯔ ꯃꯇꯝꯁꯤꯗ ꯂꯝꯕꯤꯗ ꯏꯁꯤꯡ ꯇꯨꯡꯉꯤꯁꯦ ꯉꯔꯥꯡ ꯅꯨꯡꯗꯥꯡ ꯅꯣꯡ ꯆꯨꯈꯤꯕꯒꯤ ꯃꯑꯣꯡꯗ꯫ ꯃꯁꯤ ꯅꯥꯂꯥꯗꯩ ꯆꯦꯟꯊꯣꯔꯛꯄ ꯑꯣꯏꯗꯣꯏꯔꯥ? ꯃꯥꯅꯤ, ꯃꯥꯅꯤ, ꯅꯥꯂꯥ꯫ ꯀꯩꯅꯣꯅꯦ, ꯁꯣꯔꯣꯛꯁꯦ ꯍꯥꯟꯅ ꯌꯥꯝ ꯅꯦꯝꯃꯝꯃꯦꯕ꯫ ꯑꯗꯣ ꯃꯣꯏ ꯀꯣꯏꯂꯥꯁ ꯊꯣꯡꯒꯠꯄꯁꯤꯗ ꯑꯩꯈꯣꯏꯒꯤ ꯐꯨꯠ 2 ꯈꯪꯋꯥꯡ ꯋꯥꯡꯈꯠꯈꯤꯕ꯫ ꯑꯗꯨꯗ ꯑꯩꯈꯣꯏꯒꯤ ꯗ꯭ꯔꯦꯟꯁꯦ ꯍꯥꯟꯅꯁꯨ ꯄ꯭ꯔꯣꯕ꯭ꯂꯦꯝꯁꯦ ꯈꯔ ꯕꯦꯔꯥ ꯀꯥꯕꯗꯒꯤ ꯗ꯭ꯔꯦꯟꯁꯦ ꯆꯟꯕ ꯅꯪꯍꯧꯗꯕꯅꯦꯕ꯫ ꯑꯣꯀꯦ, ꯗ꯭ꯔꯦꯟꯁꯦ ꯆꯟꯕ ꯅꯪꯍꯧꯗꯕꯅꯦꯕ, ꯂꯝꯕꯤꯗꯤ ꯍꯥꯟꯅ ꯁꯦꯝꯖꯤꯜꯂꯨ꯫ ꯑꯩꯈꯣꯏ ꯍꯥꯟꯅꯁꯨ ꯗ꯭ꯔꯦꯟꯁꯦ ꯁꯦꯝꯕꯤꯌꯨ ꯍꯥꯏꯕꯁꯦ ꯌꯥꯝ ꯀꯟꯅ ꯍꯥꯏꯖꯕꯅꯦ꯫ ꯃꯔꯝꯗꯤ ꯅꯣꯡ ꯆꯨꯕꯗ ꯗ꯭ꯔꯦꯟ ꯌꯥꯎꯗ꯭ꯔꯗꯤ ꯀꯃꯥꯏꯅ ꯇꯧꯒꯅꯤ? ꯑꯗꯨ ꯆꯤꯟ ꯄꯥꯜꯂꯁꯨ ꯆꯥꯛꯈꯥꯎ ꯌꯥꯎꯗ꯭ꯔꯗꯤ ꯆꯥꯛ ꯀꯃꯥꯏꯅ ꯆꯥꯒꯅꯤ? ꯍꯥꯏꯔꯤꯉꯩ ꯇꯥꯟꯖꯥꯁꯤꯗ ꯂꯝꯕꯤꯒꯤ ꯍꯦꯛ ꯃꯇꯥꯏꯁꯤꯗ ꯑꯩꯈꯣꯏ ꯏꯔꯝ ꯍꯥꯏꯒꯗ꯭ꯔꯥ, ꯅꯥꯂꯥ ꯂꯩꯇ꯭ꯔꯕꯅꯤꯅ ꯏꯔꯝꯁꯤ ꯆꯦꯜꯂꯛꯑꯝꯕꯅꯦ꯫ ꯑꯗꯨ ꯁ꯭ꯋꯥꯏ ꯌꯧꯔꯀꯥꯟꯁꯤꯗ ꯑꯃꯣꯠ ꯑꯀꯥꯏ ꯃꯌꯥꯝ ꯑꯃ ꯃꯌꯥꯝ ꯆꯪ ꯊꯥꯗꯕꯗꯒꯤ ꯏꯁꯤꯡꯁꯤ ꯆꯦꯟꯕ ꯉꯝꯗ꯭ꯔꯦ, ꯆꯦꯟꯗ꯭ꯔꯦ꯫ ꯃꯔꯝ ꯑꯗꯨꯅꯅꯤ ꯂꯝꯕꯤꯔꯣꯝꯗ ꯆꯦꯟꯊꯣꯔꯛꯑꯒ ꯁ꯭ꯋꯥꯏꯗ ꯂꯝꯕꯤꯗ ꯄꯣꯠꯍꯣꯜ ꯃꯌꯥꯝ ꯑꯃ ꯂꯩꯍꯜꯂꯤꯕꯁꯤ, ꯀꯥꯏꯍꯜꯂꯤꯕꯁꯤ꯫ ꯑꯗ ꯑꯃꯣꯠ ꯑꯀꯥꯏꯁꯤꯡꯁꯤꯒꯤ ꯇꯣꯉꯥꯟꯕ ꯋꯦꯁ ꯕꯤꯟ ꯑꯃ ꯃꯊꯧ ꯇꯥꯔꯤ꯫ ꯑꯗꯨꯒ ꯋꯦꯁ ꯕꯤꯟ ꯑꯗꯨꯗꯒꯤꯁꯨ ꯇꯣꯏꯅ ꯇꯣꯏꯅ ꯔꯦꯒꯨꯂꯔꯂꯤ ꯑꯃꯣꯠ ꯑꯀꯥꯏꯁꯤꯡꯁꯤ ꯂꯧꯈꯠꯄ ꯃꯊꯧ ꯇꯥꯏ꯫ ꯃꯔꯝꯗꯤ ꯃꯐꯝ ꯑꯁꯤ ꯌꯥꯝꯅ ꯀꯟꯖꯦꯁꯇꯦꯗ ꯑꯣꯏꯕ, ꯃꯤ ꯀꯨꯡꯅ ꯇꯥꯕ ꯃꯐꯝꯅꯤ, ꯃꯥꯔꯀꯦꯠ ꯑꯦꯔꯤꯌꯥꯅꯤ꯫ ꯃꯐꯝ ꯑꯁꯤꯗ ꯑꯃꯣꯠ ꯑꯀꯥꯏ ꯀꯨꯏꯅ ꯊꯝꯖꯤꯟꯕ ꯍꯥꯏꯕꯁꯤ ꯍꯦꯜꯊꯀꯤ ꯃꯥꯏꯀꯩꯗꯒꯤꯁꯨ ꯌꯥꯝ ꯐꯠꯇꯕ ꯄꯣꯠꯁꯛ ꯑꯃ ꯑꯣꯏꯒꯗꯧꯔꯤꯕꯅꯤ꯫ ꯑꯦꯠ the ꯁꯦꯝ ꯇꯥꯏꯝ, ꯀꯩꯊꯦꯜꯁꯤꯕꯨ ꯃꯁꯛ ꯊꯤꯍꯟꯅꯕꯒꯤ, ꯃꯁꯛ ꯐꯖꯍꯟꯅꯕꯒꯤ ꯌꯥꯝ ꯆꯥꯎꯕ ꯃꯔꯝ ꯑꯣꯏꯅꯤ꯫ ꯑꯃꯣꯠ ꯑꯀꯥꯏ ꯃꯌꯥꯝꯁꯦ ꯄꯩꯔ ꯂꯩꯔꯤꯁꯦ꯫ ꯃꯐꯝꯁꯤꯗꯩꯗ ꯄꯤꯛꯑꯞ ꯁꯔꯚꯤꯁ ꯂꯩ, ꯃꯌꯥꯝꯁꯦ ꯑꯃꯣꯠ ꯑꯀꯥꯏꯁꯤ ꯃꯉꯣꯟꯗ ꯂꯣꯏ ꯄꯤꯁꯜꯂꯤ, ꯃꯣꯏꯅ ꯈꯣꯝꯒꯠꯂꯤ ꯍꯥꯏꯁꯦ꯫ ꯃꯗꯨ ꯁꯔꯚꯤꯁꯇꯣ ꯐꯦꯜ ꯑꯣꯏꯔꯕ꯭ꯔꯥ ꯇꯧꯗ꯭ꯔꯕ꯭ꯔꯥ ꯀꯩꯅꯣ? ꯑꯁꯤꯗ ꯑꯃꯣꯠ ꯑꯀꯥꯏ ꯃꯌꯥꯝ ꯇꯧꯋꯦ, ꯇꯧꯕꯁꯤꯗ ꯑꯗꯨꯝ ꯍꯞꯇꯥ ꯑꯃꯗ ꯑꯅꯤꯔꯛꯈꯛ ꯂꯥꯛꯄꯅꯤꯅ, ꯑꯗꯨꯒ ꯑꯁꯤꯗ ꯕꯖꯥꯔ ꯑꯃ ꯑꯣꯏꯕꯅꯤꯅ ꯑꯃꯣꯠ ꯑꯀꯥꯏꯁꯦ ꯑꯗꯨꯝ ꯑꯗꯨꯛꯀꯤ ꯃꯇꯤꯛ ꯌꯥꯝꯅ ꯍꯩꯗꯣꯛꯄ ꯍꯥꯏꯕ ꯇꯥꯔꯦꯀꯣ꯫ ꯑꯗꯨꯅ ꯃꯗꯨꯒꯤꯗꯣ ꯃꯣꯏꯅ ꯍꯥꯏꯗꯤ ꯍꯞꯇꯥ ꯑꯃꯗ ꯑꯅꯤꯔꯛꯈꯛ ꯂꯥꯛꯄꯅꯤꯅ ꯑꯗꯨꯁꯨ ꯉꯝꯗꯕ꯫ ꯑꯗꯨꯒ ꯑꯃꯨꯛ ꯁꯤꯒꯤ ꯐꯦꯟꯁꯤꯡꯁꯦ ꯇꯧꯁꯟꯈ꯭ꯔꯦ꯫ ꯒꯣꯚꯔꯟꯃꯦꯟꯠꯅ ꯇꯧꯕꯤꯕꯁꯨ ꯐꯦꯟꯁꯤꯡ ꯇꯧꯕꯤꯔꯒꯁꯨ, ꯉꯁꯥꯏꯒꯤ ꯗ꯭ꯔꯦꯟ ꯑꯝꯇ ꯅꯠꯇ꯭ꯔꯒ ꯗꯁꯕꯤꯟ ꯑꯣꯏꯕ ꯌꯥꯕ ꯄꯣꯠꯐꯝ ꯑꯝꯇꯪ ꯊꯝꯕꯤꯔꯝꯃꯒꯗꯤ ꯌꯥꯝ ꯅꯨꯡꯉꯥꯏꯅꯦꯅ ꯈꯜꯂꯦ꯫ ꯗꯁꯕꯤꯟ ꯑꯃ ꯁꯥꯕꯤꯔꯝꯃꯗꯤ ꯌꯥꯝ ꯅꯨꯡꯉꯥꯏꯅꯤ ꯍꯥꯏꯕꯅꯤ꯫ ꯏꯃꯥ, ꯂꯩꯀꯥꯏꯁꯤ ꯀꯔꯝ ꯀꯔꯝ ꯄꯥꯜꯂꯤꯒꯦ? ꯂꯩꯀꯥꯏꯁꯦ ꯇꯧꯔꯤꯁꯤꯅꯤ ꯏꯕꯨꯡꯉꯣ꯫ ꯄꯨꯈ꯭ꯔꯤ ꯑꯃ ꯑꯗꯨꯝ ꯊꯝꯕꯤꯗꯔꯦ꯫ ꯀꯩꯒꯤꯅꯣ? ꯍꯥꯟꯅ ꯑꯃ ꯂꯩꯔꯝꯕ꯭ꯔꯣ? ꯍꯥꯟꯅ ꯂꯩꯔꯝꯕꯗꯣ ꯑꯁꯤ ꯂꯧꯁꯟꯈ꯭ꯔꯦꯗꯅ꯫ ꯂꯧꯁꯟꯈ꯭ꯔꯦꯕ? ꯁꯤ ꯋꯥꯜ ꯈꯥꯔꯤꯁꯤꯒꯤ ꯃꯅꯨꯡꯗ ꯄꯨꯈ꯭ꯔꯤ ꯑꯃ ꯂꯩꯔꯝꯕ ꯌꯥꯎꯈ꯭ꯔꯦ? ꯌꯥꯎꯈ꯭ꯔꯦ꯫ ꯑꯣꯀꯦ, ꯑꯗꯨ ꯄꯨꯈ꯭ꯔꯤꯗꯨ ꯂꯩꯇ꯭ꯔꯕꯅꯤꯅ ꯍꯧꯖꯤꯛꯇꯤ ꯐꯤꯁꯨ ꯐꯤꯖꯥꯝꯕꯒꯤ ꯑꯣꯏꯔꯣ, ꯏꯔꯨꯖ ꯃꯥꯏꯊꯕꯒꯤ ꯑꯣꯏꯔꯣ, ꯏꯁꯤꯡꯁꯦ ꯂꯣꯏ ꯂꯩꯔꯦ꯫ ꯂꯩꯔꯦ꯫ ꯂꯣꯏꯅꯃꯛ ꯂꯩꯔꯦ꯫ ꯇꯣꯇꯤꯁꯨ ꯇꯥꯗꯦ꯫ ꯇꯣꯇꯤ ꯇꯥꯗꯕꯗꯤ? ꯆꯍꯤ 20ꯕꯨ ꯍꯦꯜꯂꯦ꯫ ꯑꯣꯀꯦ, ꯇꯣꯇꯤ ꯇꯥꯗꯕ ꯆꯍꯤ 20 ꯍꯦꯜꯂꯦ꯫ ꯆꯍꯤ 20ꯃꯨꯛꯁꯦ ꯑꯗꯨꯝ ꯏꯁꯤꯡꯁꯦ ꯂꯩꯔ ꯂꯩꯔ ꯁꯤꯖꯤꯟꯅꯔꯦ꯫ ꯈ꯭ꯋꯥꯏ ꯂꯣꯏꯕꯅ ꯑꯩꯈꯣꯏꯒꯤ ꯁꯥꯍꯨꯝ ꯕꯖꯥꯔꯁꯦ, ꯑꯁꯨꯛ ꯆꯥꯎꯕ ꯕꯖꯥꯔ ꯑꯃꯗ ꯃꯌꯥꯝ ꯚꯔꯥ ꯅꯨꯡꯂꯥ ꯂꯣꯏ ꯂꯩ, ꯃꯄꯥꯟ ꯂꯩꯕꯥꯛ ꯊꯣꯛꯐꯝ ꯑꯃꯨꯛ ꯂꯩꯇꯦꯕ꯫ ꯁꯤꯒꯤ ꯐꯦꯟꯁꯤꯡ ꯇꯧꯕ ꯑꯃ ꯁꯤꯗ ꯍꯥꯟꯅ ꯑꯩꯈꯣꯏ ꯁꯣꯂꯥꯞ ꯑꯃ ꯂꯩꯖꯔꯝꯃꯦꯕ꯫ ꯒꯣꯔꯃꯦꯟꯅ ꯁꯤ ꯀꯔꯤ ꯇꯧꯗꯣꯏꯅꯣ, ꯃꯣꯏ ꯀꯔꯤ ꯄ꯭ꯂꯥꯟꯅꯣ, ꯁꯤ ꯂꯧꯁꯤꯟꯕꯗ ꯌꯥꯎꯈ꯭ꯔꯦꯕ꯫ ꯑꯗꯨꯅ ꯃꯌꯥꯝ ꯑꯁꯨꯛ ꯌꯥꯝꯕ ꯃꯌꯥꯝ ꯂꯩꯖꯩ, ꯃꯄꯥꯟ ꯊꯣꯛꯐꯝ ꯂꯩꯇꯦ꯫ ꯑꯦꯅꯤ ꯀꯩꯅꯣꯝ ꯇꯧꯕꯗ ꯑꯋꯥꯕꯒꯤ ꯃꯁꯛꯅꯤ ꯍꯧꯖꯤꯛ꯫ ꯀꯩꯊꯦꯜ ꯑꯦꯔꯤꯌꯥꯅ ꯄꯕ꯭ꯂꯤꯛ ꯄ꯭ꯂꯦꯁꯅꯦꯕ꯫ ꯆꯨꯝꯅꯒꯤ ꯀꯣꯂꯣꯅꯤ ꯈꯛꯇ ꯅꯠꯇꯦ꯫ This is a market. Market ꯑꯣꯏꯇꯥꯔꯒꯗꯤ ꯄꯕ꯭ꯂꯤꯛ ꯇꯣꯏꯂꯦꯠ ꯑꯃ ꯃꯊꯧ ꯇꯥꯏ꯫ ꯃꯥꯅꯦ, ꯑꯗꯨ ꯍꯧꯖꯤꯛ ꯇꯣꯏꯂꯦꯠ ꯍꯥꯟꯅ ꯂꯩꯖꯔꯝꯕꯅꯤ, ꯁꯤꯗ ꯃꯣꯏꯅ ꯂꯣꯏ ꯊꯨꯒꯥꯏꯕꯤꯔꯦ, ꯂꯧꯁꯤꯟꯈ꯭ꯔꯦ꯫ ꯑꯗꯣ ꯂꯧꯁꯤꯟꯈ꯭ꯔꯕꯅꯤꯅ ꯉꯁꯥꯏꯒꯤ ꯚꯔꯥꯗꯅ ꯑꯌꯥꯝꯕ ꯉꯥꯛꯇꯅꯤ꯫ ꯁꯤ ꯂꯥꯛꯑꯒ ꯅꯣꯡꯃꯒꯤ ꯑꯌꯨꯛꯇ ꯂꯥꯛꯑꯒ ꯗꯨꯀꯥꯟ ꯐꯝꯕ, ꯑꯗꯩ ꯗ꯭ꯔꯖꯤ ꯇꯧꯕ ꯉꯥꯛꯇꯅꯤ꯫ ꯑꯗꯨ ꯃꯄꯥꯟ ꯊꯣꯛꯅꯤꯡꯕ, ꯑꯗꯩ ꯇꯣꯏꯂꯦꯠ ꯇꯧꯅꯤꯡꯕ ꯃꯇꯝꯗ ꯂꯩꯇꯕꯅꯤ, ꯑꯋꯥꯕ ꯑꯣꯏꯅꯔ꯫ ꯒꯣꯔꯃꯦꯟꯒꯤ ꯃꯥꯏꯀꯩꯗꯁꯨ ꯌꯦꯡꯁꯤꯟꯕꯤꯗ꯭ꯔꯦ, ꯀꯦꯟꯗ꯭ꯔ ꯑꯅꯤ ꯃꯨꯟꯅꯕꯁꯤꯅ ꯃꯔꯝ ꯑꯣꯏꯗ꯭ꯔꯥꯀꯣ, ꯀꯦꯅꯦꯜ ꯅꯥꯂꯥꯁꯦ ꯁꯨꯛꯁꯦꯝ ꯁꯦꯝꯕꯤꯗꯕꯗꯒꯤ ꯅꯥꯂꯥꯒꯤ ꯏꯁꯤꯡꯁꯤ ꯁꯣꯔꯣꯛꯇ ꯂꯣꯏꯅ ꯆꯦꯜꯂꯦ, ꯁꯣꯔꯣꯛꯁꯤꯗ ꯅꯥꯂꯥ ꯑꯣꯏꯔꯦ꯫ ꯑꯗꯣ ꯁꯣꯔꯣꯛꯁꯦ ꯃꯤꯌꯥꯝ ꯆꯠꯄꯗ ꯑꯗꯨꯛꯀꯤ ꯃꯇꯤꯛ ꯋꯥꯔꯦ꯫ ꯌꯦꯡꯉꯨ, ꯅꯥꯂꯥ ꯄꯔꯦꯡꯁꯦꯀꯣ, ꯆꯦꯔꯪꯗ ꯍꯥꯜꯂ ꯍꯥꯜꯂꯒ ꯂꯪꯊꯣꯛꯑ ꯇꯧꯕꯤꯔꯤꯁꯦ ꯀꯣ꯫ ꯑꯩꯈꯣꯏꯁꯦ ꯑꯩꯈꯣꯏ ꯑꯀꯣꯏꯕꯗ ꯂꯩꯕ ꯃꯤꯁꯤꯡ ꯇꯧꯏ ꯅꯠꯇ꯭ꯔꯣ? ꯑꯀꯣꯏꯕꯗ ꯂꯩꯕ ꯃꯌꯥꯝꯁꯤꯅ ꯉꯁꯥꯏꯒꯤ ꯇꯣꯏꯂꯦꯠꯇꯣ ꯂꯩꯇ꯭ꯔꯕꯅꯤꯅꯀꯣ, ꯃꯗꯒꯤ ꯌꯦꯔꯈꯥ ꯌꯦꯡꯉꯨꯒꯁꯦ ꯑꯃꯥꯡꯕꯅ ꯉꯥꯛ ꯇꯥꯔꯦ꯫ ꯏꯃꯨꯡꯗ ꯅꯣꯡꯃꯗ ꯙꯨꯞ ꯄꯦꯀꯦꯠ ꯃꯉꯥ ꯇꯔꯨꯛ ꯆꯪꯉꯦ꯫ ꯇꯨꯝꯕꯗ ꯈꯗꯥꯡ ꯆꯦꯜꯂꯛꯑꯁꯦ ꯅꯥꯇꯣꯟꯁꯤꯗꯅ ꯃꯦꯜꯂꯦ, ꯃꯦꯜꯂ ꯁꯣꯔꯁꯦ ꯍꯥ ꯍꯥ ꯇꯧꯔ ꯍꯣꯜꯂꯦ꯫ ꯁꯣꯔꯁꯦꯀꯣ, ꯃꯅꯝꯁꯤꯅ ꯂꯩꯕ ꯌꯥꯗ꯭ꯔꯦꯕ꯫ ꯄꯨꯈ꯭ꯔꯤ ꯑꯃ ꯄꯤꯐꯝ ꯊꯣꯛꯏ, ꯑꯗꯨ ꯃꯊꯛꯇ ꯅꯥꯂꯥꯁꯦ ꯐꯖꯅ ꯇꯧꯔꯒ ꯊꯥꯗꯐꯝ ꯊꯣꯛꯏ, ꯗꯁꯕꯤꯟ ꯁꯥꯔꯒ ꯑꯃꯣꯠ ꯑꯀꯥꯏꯁꯦ ꯍꯥꯞꯐꯝ ꯊꯣꯛꯏ꯫ ꯑꯗꯨ ꯏꯁꯤꯡꯁꯨ ꯑꯃꯨꯛ ꯄꯤꯗ꯭ꯔꯦ, ꯂꯦꯇ꯭ꯔꯤꯟꯁꯨ ꯄꯤꯗ꯭ꯔꯦ, ꯑꯃꯁꯨ ꯄꯤꯗ꯭ꯔꯦ꯫ ꯑꯍꯥꯟꯕꯗ ꯂꯝꯕꯤ ꯅꯨꯡꯉꯥꯏꯇꯦꯅ ꯍꯥꯏꯔꯝꯕꯅꯤ, ꯑꯗꯨꯕꯨ ꯂꯝꯕꯤ ꯅꯨꯡꯉꯥꯏꯇꯕꯒꯤ ꯌꯥꯝ ꯆꯥꯎꯕ ꯃꯔꯝꯁꯤ ꯅꯥꯂꯥꯅ ꯑꯣꯏ ꯂꯩꯔꯝꯃꯦ꯫ ꯅꯥꯂꯥ ꯍꯥꯟꯅ ꯅꯤꯡꯊꯤꯅ ꯁꯥꯕꯤꯌꯨ, ꯅꯥꯀꯜ ꯑꯅꯤꯔꯣꯝꯗ ꯏꯁꯤꯡꯁꯤ, ꯑꯃꯣꯠ ꯑꯀꯥꯏꯁꯤꯡꯁꯦ ꯅꯤꯡꯊꯤꯅ ꯆꯦꯟ ꯇꯥꯔꯒꯗꯤ ꯂꯝꯕꯤꯁꯤꯗ ꯏꯁꯤꯡꯁꯦ ꯆꯦꯟꯁꯤꯜꯂꯔꯣꯏ, ꯂꯝꯕꯤꯁꯤꯗ ꯏꯁꯤꯡ ꯆꯦꯟꯁꯤꯟꯗ꯭ꯔꯒꯗꯤ ꯂꯝꯕꯤ ꯀꯥꯏꯔꯔꯣꯏ꯫ ꯄ꯭ꯂꯁ ꯅꯥꯂꯥ ꯐꯨꯟꯕꯒꯤ ꯌꯥꯝ ꯆꯥꯎꯕ ꯃꯔꯝꯁꯤ ꯑꯃꯣꯠ ꯑꯀꯥꯏꯁꯤ ꯍꯨꯟꯗꯣꯛꯐꯝ ꯂꯩꯇꯕ, ꯃꯔꯝ ꯑꯗꯨꯅ ꯅꯥꯂꯥꯗ ꯑꯃꯣꯠ ꯑꯀꯥꯏꯁꯦ ꯂꯣꯏ ꯍꯨꯟꯖꯤꯜꯂꯛꯄ꯫ ꯑꯍꯨꯝꯁꯤ ꯌꯥꯝ ꯏꯟꯇꯔꯀꯅꯦꯛꯇꯦꯗꯅꯤ, ꯋꯦꯁ ꯕꯤꯟ, ꯅꯥꯂꯥ ꯑꯃꯗꯤ ꯂꯝꯕꯤ꯫ But at the same time, market area ꯑꯣꯏꯕꯅꯤꯅ ꯃꯐꯝ ꯑꯁꯤꯗ ꯄꯕ꯭ꯂꯤꯛ ꯇꯣꯏꯂꯦꯠ ꯑꯆꯧꯕ ꯑꯃ, ꯌꯥꯝꯗ꯭ꯔꯕꯗ ꯇꯣꯏꯂꯦꯠ 5-10 ꯂꯩꯕ ꯑꯆꯧꯕ ꯇꯣꯏꯂꯦꯠ ꯑꯃ ꯁꯥꯕꯤꯕ ꯃꯊꯧ ꯇꯥꯔꯤ꯫ ꯃꯗꯨ ꯂꯩꯇ꯭ꯔꯒꯗꯤ ꯃꯐꯝ ꯑꯁꯤꯗ ꯑꯃꯣꯠ ꯑꯀꯥꯏꯁꯦ ꯁꯨꯝ ꯍꯦꯟꯒꯠꯂꯛꯀꯅꯤ, ꯑꯗꯨꯒ ꯃꯤꯌꯥꯝꯗ ꯈꯨꯗꯣꯡꯆꯥꯗꯕꯁꯤ ꯍꯦꯟꯅ ꯄꯤꯒꯅꯤ ꯍꯥꯏꯕꯒꯤ ꯃꯤꯌꯥꯝꯒꯤ ꯑꯀꯤꯕ ꯑꯃꯗꯤ ꯑꯗꯨꯃꯛ ꯂꯩ꯫ ꯍꯤꯔꯝꯁꯤꯗ ꯑꯃꯨꯛ ꯑꯌꯥꯝꯕꯅ ꯑꯩꯈꯣꯏ ꯌꯨꯝ ꯌꯨꯝꯒꯤ ꯇꯣꯏꯂꯦꯠꯀꯤ ꯍꯥꯏꯇꯥꯔꯦ, ꯁꯤꯋꯦꯖꯀꯤ ꯃꯄꯪꯁꯤꯡꯁꯨ ꯊꯥꯗꯅꯔꯦ꯫ At the same time, plastic bottle, ꯄ꯭ꯂꯥꯁꯇꯤꯛꯀꯤ ꯆꯦ, ꯂꯐꯨ, ꯆꯦ ꯆꯥꯡ ꯃꯌꯥꯝ ꯊꯥꯗꯔꯝꯅꯤ꯫ ꯃꯁꯤ ꯅꯪ ꯅꯪ ꯂꯥꯎꯔꯒ ꯆꯦꯟꯕ ꯉꯝꯗꯅ ꯂꯩꯔꯦ꯫ ꯅꯣꯡ ꯆꯨꯔꯗꯤ ꯑꯩꯈꯣꯏꯁꯦ ꯊꯨꯝꯃꯦ꯫ ꯑꯗꯨꯒ ꯑꯩꯈꯣꯏꯒꯤꯁꯤ ꯍꯩꯉꯥꯡ ꯀꯦꯟꯗ꯭ꯔꯒ ꯑꯗꯒꯤ ꯋꯥꯡꯈꯩ ꯀꯦꯟꯗ꯭ꯔꯒ MLA ꯑꯅꯤꯁꯤꯅ ꯑꯃꯁꯨ ꯑꯃꯁꯨ ꯑꯝꯇ ꯌꯦꯡꯁꯤꯟꯕꯤꯗ꯭ꯔꯦ꯫ ꯃꯁꯤ ꯀꯩꯒꯨꯝꯕ ꯃꯣꯏꯅ ꯑꯅꯤꯅ ꯃꯁꯤ ꯇꯥꯟꯅꯔꯒ ꯌꯦꯡꯁꯤꯟꯕꯤꯕ ꯇꯥꯔꯗꯤ ꯑꯩꯈꯣꯏ ꯌꯥꯝ ꯅꯨꯡꯉꯥꯏꯖꯅꯤ꯫ ꯂꯩꯀꯥꯏꯒꯤ ꯋꯥꯀꯠ꯫ ꯁꯉꯥꯛꯐꯝ ꯀꯩꯊꯦꯜꯗꯒꯤ ꯅꯣꯡꯄꯣꯛꯂꯣꯝꯗ ꯈꯖꯤꯛꯇꯪ ꯆꯪꯁꯤꯜꯂꯛꯑꯒ ꯂꯩꯔꯦ ꯂꯥꯏꯐꯝ ꯈꯨꯅꯧ꯫ ꯃꯐꯝ ꯑꯁꯤꯗ ꯌꯥꯝ ꯐꯖꯕ ꯈꯣꯡꯅꯥꯡ ꯑꯃꯁꯨ ꯍꯧꯔꯦ꯫ ꯃꯐꯝꯁꯤꯅꯤ ꯃꯌꯥꯝ ꯂꯥꯏꯐꯝ ꯈꯨꯅꯧ ꯍꯥꯏꯅꯩꯁꯦ꯫ ꯑꯗꯣ ꯂꯥꯏꯐꯝ ꯈꯨꯅꯧꯁꯦ ꯀꯔꯝ ꯀꯔꯝ ꯇꯧꯔꯤꯒꯦ? ꯃꯩꯕꯨꯗꯤ ꯅꯨꯡꯉꯥꯏꯔꯦ, ꯑꯗꯨꯕꯨ ꯏꯁꯤꯡꯗꯤ ꯑꯩꯈꯣꯏ ꯆꯤꯡꯃꯩꯔꯣꯡ ꯈꯨꯟꯗꯗꯤ ꯏꯁꯤꯡ ꯌꯧꯕ ꯉꯝꯗ꯭ꯔꯤ꯫ ꯑꯣ, ꯆꯤꯡꯃꯩꯔꯣꯡ ꯁꯣꯝ ꯁꯥꯏꯗꯁꯤꯗ ꯏꯁꯤꯡ ꯇꯥꯗ꯭ꯔꯦ? ꯇꯥꯗꯦ꯫ ꯑꯩꯈꯣꯏꯒꯤꯗꯤ ꯑꯌꯥꯝꯕ ꯏꯁꯤꯡ ꯂꯩꯅꯗꯨꯅ ꯂꯩꯔꯕꯅꯤ꯫ ꯑꯥꯎ, ꯃꯥꯅꯦ, ꯑꯩꯈꯣꯏ ꯈꯨꯟꯗ ꯆꯪꯕ ꯉꯝꯗꯦ ꯏꯁꯤꯡꯁꯦ, ꯉꯝꯕ꯭ꯔꯥ ꯀꯔꯤꯅꯣ ꯈꯪꯗꯦ꯫ ꯑꯗꯨꯅ ꯑꯩꯈꯣꯏꯗꯤ ꯑꯗꯨꯝ ꯂꯩꯔꯒ ꯆꯥꯔꯦ, ꯅꯠꯇ꯭ꯔꯒ ꯁꯤꯖꯤꯟꯅꯅꯤꯡꯉꯥꯏꯅ ꯄꯨꯈ꯭ꯔꯤꯒꯤ ꯀꯔꯤꯒꯤ ꯄꯝꯒꯤ ꯑꯗꯨꯝ ꯆꯤꯡꯅꯗꯨꯅ ꯂꯧꯔꯦ꯫ ꯏꯁꯤꯡꯁꯦ ꯆꯦꯟꯗ ꯂꯣꯏ ꯊꯥꯗꯔꯛꯄꯁꯤꯅ ꯂꯣꯏ ꯐꯨꯡꯒꯠꯄꯁꯤ ꯎꯀꯨꯁꯨ ꯌꯥꯗ꯭ꯔꯦ꯫ ꯑꯗꯨ ꯃꯁꯤ ꯅꯣꯡ ꯂꯥꯛꯑꯁꯤꯗ ꯑꯗꯨꯝ ꯇꯨꯡ ꯂꯩꯔꯕ꯫ ꯑꯗꯨꯅ ꯁꯨꯡꯌꯥ ꯌꯥꯗ꯭ꯔꯕ꯫ ꯑꯗꯨꯅ ꯁꯨꯝ ꯁꯤꯁꯨ ꯌꯦꯡ ꯅꯨꯡꯉꯥꯏꯇꯦꯅ ꯁꯨꯃꯥꯏꯅ ꯍꯥꯏꯐꯦꯠ ꯁꯨꯝ ꯀꯣꯊꯣꯛꯀꯦ ꯊꯣꯛꯂꯛꯄꯅꯤꯗ꯫ ꯎꯀꯨꯁꯦ ꯁꯣꯝ ꯅꯥꯀꯟꯗ ꯏꯁꯤꯡ ꯆꯦꯟ ꯉꯝꯗ꯭ꯔꯕꯣ? ꯉꯝꯗ꯭ꯔꯦ꯫ ꯐꯨꯜꯂ ꯂꯩꯔꯦꯕ ꯁꯤ ꯎꯀꯨꯁꯦ? ꯄꯨꯔꯥ ꯐꯨꯜꯂꯦꯕ꯫ ꯀꯩꯝ ꯀꯥꯟꯗ꯭ꯔꯦ꯫ ꯁꯤꯗ ꯇꯧꯔꯁꯨ ꯍꯌꯦꯡ ꯏꯁꯤꯡꯁꯤ ꯆꯥꯎꯔꯀꯥꯟꯗꯀꯣ, ꯑꯍꯦꯟꯕ ꯆꯦꯟꯕ ꯅꯠꯇ꯭ꯔꯗꯤ ꯎꯄꯥꯏ ꯂꯩꯇ꯭ꯔꯦ꯫ ꯂꯩꯀꯥꯏꯁꯤ ꯀꯔꯝ ꯀꯔꯝ ꯄꯥꯜꯂꯤꯒꯦ? ꯂꯩꯀꯥꯏꯁꯤ ꯍꯧꯖꯤꯛꯃꯛꯇꯤ ꯌꯥꯝ ꯅꯨꯡꯉꯥꯏꯔꯤ꯫ ꯊꯛꯅ ꯆꯥꯅꯕ ꯋꯥꯇꯔ ꯁꯄ꯭ꯂꯥꯏ ꯏꯁꯤꯡ ꯐꯪꯉꯕꯣ? ꯇꯣꯇꯤ ꯇꯥꯔꯕꯣ? ꯑꯧ, ꯇꯥꯏ ꯈꯔ ꯈꯔ꯫ ꯌꯨꯝ ꯌꯨꯝꯗ ꯂꯧꯁꯤꯟꯅꯕ꯭ꯔꯥ, ꯅꯠꯇ꯭ꯔꯒ ꯑꯁ꯭ꯋꯥꯏꯗ ꯄꯨꯂꯞ ꯄꯨꯂꯞ ꯌꯥꯕꯤꯗꯣ ꯇꯧꯕ꯭ꯔꯣ? ꯄꯨꯂꯞ ꯄꯨꯂꯞ ꯌꯥꯕꯤ ꯇꯧꯋꯦ꯫ ꯑꯗꯨ ꯅꯨꯡꯇꯤꯒꯤ ꯇꯥꯕ꯭ꯔꯣ? ꯅꯨꯡꯇꯤꯒꯤ ꯇꯥꯗꯦ, ꯅꯣꯡꯃ ꯂꯦꯞꯄꯒ꯫ ꯅꯣꯡꯃ ꯂꯦꯞꯄ ꯇꯥꯏꯌꯦꯕ? ꯑꯗꯣ ꯏꯁꯤꯡꯁꯦ ꯑꯗꯨꯅ ꯑꯗꯨꯝ ꯀꯣꯟꯅꯔꯕꯣ? ꯀꯣꯟꯅꯗꯦ, ꯂꯩꯗ꯫ ꯂꯩꯔꯤꯕ? ꯑꯣꯀꯦ, ꯋꯥꯇꯔ ꯁꯄ꯭ꯂꯥꯏ ꯏꯁꯤꯡ ꯇꯥꯅ ꯇꯥꯅ ꯄ꯭ꯔꯥꯏꯚꯦꯠ ꯇꯦꯡꯀꯔꯗꯤ ꯑꯗꯨꯝ ꯂꯩꯔꯤꯕ? ꯑꯥꯎ꯫ ꯑꯗꯨꯗꯤ ꯏꯁꯤꯡꯁꯦ ꯀꯥ ꯍꯦꯟꯅ ꯅꯨꯡꯉꯥꯏꯕ ꯆꯤꯡꯗꯦꯅꯦ꯫ ꯅꯨꯡꯉꯥꯏꯇꯦ꯫ ꯏꯁꯤꯡ ꯄꯥꯏꯞ ꯃꯆꯥꯗꯨꯗ ꯈꯤꯇꯪ ꯇꯥꯕ ꯌꯨꯝ ꯃꯔꯤ ꯃꯉꯥ ꯌꯥ ꯀꯣꯟꯅꯗꯦ꯫ ꯏꯃꯥꯗꯤ ꯀꯔꯝ ꯀꯔꯝ ꯄꯥꯜꯂꯤꯒꯦ, ꯀꯃꯥꯏꯅ ꯇꯧꯔꯤꯒꯦ? ꯑꯁ, ꯏꯃꯥ ꯌꯥꯝ ꯅꯨꯡꯉꯥꯏꯔꯤ꯫ ꯃꯩꯁꯨ ꯅꯨꯡꯉꯥꯏꯔꯦ, ꯑꯗꯣ ꯏꯁꯤꯡꯁꯨ ꯃꯔꯛ ꯃꯔꯛꯇ ꯑꯗꯨꯝ ꯇꯣꯇꯤ ꯂꯥꯛꯑꯦ꯫ ꯇꯣꯇꯤ ꯂꯥꯛꯑꯒꯁꯨ ꯑꯗꯨꯝ ꯂꯩꯅꯔꯤ ꯍꯥꯏ ꯏꯃꯥ꯫ ꯑꯗꯨꯝ ꯂꯩꯔꯤ꯫ ꯑꯗꯨꯒ ꯏꯔꯝꯁꯤꯗꯤ ꯃꯦꯝꯕꯔ ꯍꯣꯏꯗ ꯏꯔꯝ ꯈꯣꯡꯂꯝꯁꯦ ꯁꯦꯡꯕꯤꯌꯨ, ꯎꯀꯨ ꯆꯟꯕꯤꯌꯨ ꯍꯥꯏꯕꯗꯤ ꯇꯥꯕꯤꯗꯦ꯫ ꯏꯔꯝ ꯅꯂꯥꯗꯤ ꯐꯠꯇ꯭ꯔꯦꯗ꯫ ꯆꯦꯟꯕꯨ ꯆꯦꯜꯂꯤꯕꯣ? ꯆꯦꯟꯕ ꯉꯝꯗ꯭ꯔꯦ, ꯑꯁꯣꯝ ꯁꯪꯒꯤ ꯋꯥꯡꯈꯠꯂꯕꯅꯤꯅ꯫ ꯃꯩ ꯏꯁꯤꯡꯗꯤ ꯌꯥꯝ ꯅꯨꯡꯉꯥꯏꯔꯦ ꯑꯗꯣ ꯍꯧꯖꯤꯛꯇꯤ꯫ ꯃꯩ ꯏꯁꯤꯡ ꯌꯥꯝ ꯅꯨꯡꯉꯥꯏ꯫ ꯏꯁꯤꯡꯕꯨ ꯅꯨꯡꯕꯨ ꯅꯨꯡꯉꯥꯏꯔꯕꯅꯦ? ꯇꯣꯇꯤ ꯃꯆꯥ ꯈꯔ ꯈꯔ ꯇꯥꯔꯤ꯫ ꯏꯁꯤꯡ ꯇꯥꯔꯒꯁꯨ ꯑꯗꯨꯝ ꯂꯩꯔ ꯂꯩꯔ ꯁꯤꯖꯤꯟꯅꯩ ꯍꯥꯏꯅꯦ꯫ ꯁꯤꯖꯤꯟꯅꯩ, ꯁꯤꯖꯤꯟꯅꯩ ꯑꯗꯨꯒꯤꯗꯤ꯫ ꯑꯗꯨ ꯏꯁꯤꯡ ꯈꯤꯇꯪ ꯋꯥꯠꯂꯤꯕ ꯅꯨꯡꯉꯥꯏꯕ? ꯋꯥꯠꯂꯤ, ꯋꯥꯠꯂꯤ꯫ ꯏꯁꯤꯡꯁꯤ ꯇꯥꯅ ꯇꯥꯅ ꯑꯗꯨꯃꯛ ꯄ꯭ꯔꯥꯏꯚꯦꯠ ꯇꯦꯡꯀꯔꯁꯇ ꯂꯩꯔꯦ꯫ ꯑꯗꯨ ꯊꯥꯒꯤ ꯇꯦꯛꯁꯇꯤ ꯀꯌꯥ ꯄꯤꯕꯤꯔꯤꯒꯦ ꯏꯁꯤꯡꯁꯤꯕꯨ? ꯏꯁꯤꯡ ꯌꯥꯝꯗ ꯌꯨꯝꯊꯣꯡ ꯑꯃꯗ ꯂꯨꯄꯥ 80, 80ꯔ ꯀꯩꯅꯣ ꯑꯗꯨꯅꯤ꯫ ꯍꯣꯏ, ꯍꯣꯏ꯫ ꯏꯃꯥ ꯍꯣꯏ ꯁ꯭ꯋꯥꯏꯗꯒꯤꯔꯣ? ꯃꯌꯥꯡꯐꯥꯟꯗꯩꯅꯦ? ꯑꯦ, ꯃꯌꯥꯡꯐꯥꯟꯗꯩ ꯁꯤꯗꯅ ꯏꯟꯖꯥꯡ ꯅꯥꯄꯤ ꯌꯣꯜꯂꯛꯏꯕ? ꯀꯌꯥꯗꯒ ꯌꯧꯔꯛꯀꯦ ꯑꯌꯨꯛꯀꯤ? ꯄꯨꯡ 7 ꯑꯗꯨꯋꯥꯏꯗ꯫ ꯁ꯭ꯋꯥꯏꯁꯦ ꯑꯗꯨꯝ ꯁꯤꯠꯄ꯭ꯔꯣ ꯑꯩꯈꯣꯏ ꯂꯥꯏꯐꯝ ꯈꯨꯅꯧꯁꯤꯕꯣ? ꯁꯤꯠꯂꯦ ꯑꯗꯨꯝ꯫ ꯏꯃꯥꯁꯨ ꯀꯩꯅꯣꯗꯩꯔꯣ, ꯃꯌꯥꯡꯐꯥꯟꯗꯒꯤ? ꯃꯌꯥꯡꯐꯥꯟ ꯆꯤꯔꯥꯏꯗꯒꯤ? ꯉꯔꯥꯡ ꯅꯨꯡꯗꯥꯡ ꯐꯥꯔ ꯌꯣꯛꯁꯜꯂ ꯊꯝꯃ ꯉꯁꯤ ꯄꯨꯔꯛꯄ꯫ ꯁ꯭ꯋꯥꯏꯁꯦ ꯑꯗꯨꯝ ꯁꯤꯠꯄ꯭ꯔꯣ? ꯁꯤꯠꯂꯦ꯫ ꯏꯆꯦꯁꯦ ꯂꯩꯀꯥꯏꯁꯤꯗꯩ ꯃꯥꯜꯂꯦ꯫ ꯑꯩ ꯂꯥꯏꯔꯦꯡꯕꯝ ꯃꯈꯥ ꯂꯩꯀꯥꯏꯗꯩꯅꯦ꯫ ꯂꯥꯏꯔꯦꯡꯕꯝ ꯂꯩꯀꯥꯏꯗꯒꯤ? ꯁ꯭ꯋꯥꯏꯗ ꯑꯗꯨꯝ ꯅꯛꯅꯔꯦꯀꯣ? ꯁ꯭ꯋꯥꯏ ꯅꯛꯅꯔꯦ꯫ ꯁ꯭ꯋꯥꯏꯁꯦ ꯂꯝꯕꯤ ꯊꯣꯡ ꯏꯁꯤꯡ ꯃꯥꯏꯁꯤꯡꯁꯦ ꯀꯃꯥꯏꯅ ꯇꯧꯔꯤꯒꯦ? ꯏꯁꯤꯡꯗꯤ ꯈꯔ ꯅꯨꯡꯉꯥꯏꯇꯦꯗ, ꯂꯝꯕꯤꯁꯨ ꯅꯨꯡꯉꯥꯏꯇꯦꯗ꯫ ꯏꯃꯥꯁꯨ ꯃꯌꯥꯡꯐꯥꯟꯗꯩꯔꯣ? ꯅꯠꯇꯦ, ꯑꯩꯗꯤ ꯁꯦꯟꯗ꯭ꯔꯥꯗꯩꯅꯤ꯫ ꯁꯦꯟꯗ꯭ꯔꯥꯗꯒꯤ? ꯁꯦꯟꯗ꯭ꯔꯥꯗꯩ ꯁꯦꯟꯗ꯭ꯔꯥ ꯅꯨꯡꯇꯤꯒꯤ ꯂꯥꯛꯄ꯭ꯔꯣ? ꯅꯨꯡꯇꯤꯗꯤ ꯂꯥꯛꯇꯦ, ꯃꯔꯛ ꯃꯔꯛꯇ ꯂꯥꯛꯄ꯫ ꯏꯃꯥ ꯍꯣꯏꯗꯤ ꯀꯥꯏꯗꯩꯅꯣ? ꯋꯥꯡꯒꯣꯏꯗꯒꯤ? ꯅꯨꯡꯇꯤꯒꯤ ꯂꯥꯛꯄ꯭ꯔꯣ? ꯂꯥꯛꯑꯦ ꯅꯨꯡꯇꯤꯒꯤ꯫ ꯏꯃꯥꯒꯤ ꯄꯣꯛꯐꯝ ꯇꯥꯔꯦ ꯁ꯭ꯋꯥꯏꯁꯦ? ꯑꯥ꯫ ꯏꯃꯥꯗꯤ ꯀꯩ ꯂꯝꯗꯩꯅꯣ? ꯁꯦꯛꯃꯥꯏꯖꯤꯟꯗꯩꯅꯦ꯫ ꯁꯦꯛꯃꯥꯏꯖꯤꯟꯗꯒꯤ? ꯑꯧ꯫ ꯁꯦꯛꯃꯥꯏꯖꯤꯟꯕꯨ ꯅꯨꯡꯉꯥꯏꯔꯕꯣ? ꯅꯨꯡꯉꯥꯏ, ꯑꯩꯈꯣꯏꯗꯤ ꯏꯁꯤꯡ ꯇꯨꯔꯦꯟ ꯅꯛꯄꯅꯤꯅ꯫ ꯑꯗꯣ ꯁꯦꯛꯃꯥꯏꯖꯤꯟꯒꯤ ꯃꯤꯅ ꯂꯩꯀꯥꯏ ꯋꯥꯀꯔꯒꯤ ꯇꯤꯝꯁꯦ ꯑꯃꯨꯛꯇ ꯂꯥꯛꯄꯤꯌꯨ, ꯑꯩꯈꯣꯏ ꯂꯩꯀꯥꯏꯁꯦ ꯋꯥꯕꯅ ꯁꯤꯗꯣꯔꯦꯗꯤ ꯍꯥꯏꯗ꯫ ꯍꯦꯟꯄꯝꯗꯤ ꯂꯩꯔꯦ, ꯏꯁꯤꯡꯁꯦ ꯇꯥꯕ꯭ꯔꯥ ꯑꯃꯨꯛꯇ ꯌꯦꯡꯁꯤ꯫ ꯄꯨꯈ꯭ꯔꯤ ꯑꯆꯧꯕ ꯑꯃꯁꯨ ꯂꯩꯔꯦ, ꯃꯔꯝ ꯑꯗꯨꯅ ꯁ꯭ꯋꯥꯏꯗ ꯑꯩꯈꯣꯏ ꯐꯤꯁꯨ ꯐꯤꯖꯥꯝꯕꯒꯤ ꯏꯁꯤꯡꯗꯤ ꯋꯥꯗꯧ ꯃꯥꯟꯗꯦ꯫ ꯑꯦ, ꯁꯤꯁꯨ ꯌꯥꯗ ꯃꯥꯜꯂꯦ꯫ ꯏꯃꯥ, ꯀꯥꯏ ꯆꯠꯇꯣꯏꯅꯣ? ꯍꯤꯟꯖꯥꯡ ꯅꯥꯄꯤ ꯂꯩꯔꯨꯒꯦ ꯍꯥꯏꯔꯣ? ꯍꯤꯟꯖꯥꯡ ꯂꯧꯔꯒꯦ꯫ ꯑꯣ, ꯁ꯭ꯋꯥꯏ ꯏꯁꯤꯡꯁꯦ ꯀꯃꯥꯏꯅ ꯇꯧꯔꯤꯒꯦ? ꯁ꯭ꯋꯥꯏꯗ ꯏꯁꯤꯡ, ꯊꯛꯅꯕ ꯏꯁꯤꯡ? ꯌꯥꯝ ꯋꯥꯏꯑꯦ꯫ ꯑꯩꯈꯣꯏꯗꯤ ꯏꯁꯤꯡ ꯈꯛꯇ ꯂꯩꯔꯒ ꯆꯥꯏꯌꯦ꯫ ꯁꯄ꯭ꯂꯥꯏ ꯇꯣꯇꯤ ꯏꯁꯤꯡ ꯇꯥꯗ꯭ꯔꯣ? ꯇꯥꯗꯦ꯫ ꯇꯥꯗꯤꯌꯦ? ꯑꯗꯨ ꯑꯗꯨꯝ ꯂꯩꯔꯦ? ꯑꯗꯨꯝ ꯂꯩꯔꯦ, ꯂꯩꯔꯒ ꯆꯥꯏ꯫ ꯂꯝꯕꯤꯁꯤꯗꯤ ꯄꯣꯁ ꯇꯥꯔꯦ, ꯀꯣꯏꯂꯥꯁ ꯑꯝꯇ ꯌꯥꯎꯗꯦ꯫ ꯑꯗꯨꯅꯦ꯫ ꯂꯝꯕꯤꯁꯨ ꯑꯄꯥꯛꯄ ꯆꯠꯄ ꯌꯥꯗ꯭ꯔꯦ, ꯎꯐꯨꯟꯅ꯫ ꯎꯐꯨꯟꯅ? ꯂꯝꯕꯤꯁꯨ ꯌꯥꯗ꯭ꯔꯦ, ꯌꯥꯗ꯭ꯔꯦ꯫ ꯊꯛꯅꯕ ꯏꯁꯤꯡꯁꯨ ꯐꯪꯗ꯭ꯔꯦ꯫ ꯃꯩꯗꯤ ꯐꯪꯉꯕꯣ? ꯃꯩꯗꯤ ꯐꯪꯉꯦ꯫ ꯍꯥꯏꯗꯤ ꯄ꯭ꯔꯤꯄꯦꯗ ꯂꯥꯛꯑꯕ? ꯄ꯭ꯔꯤꯄꯦꯗ ꯂꯥꯛꯑꯦ꯫ ꯅꯨꯡꯇꯤ ꯂꯥꯛꯑꯦ ꯑꯗꯨꯗꯤ ꯃꯩ? ꯅꯨꯡꯇꯤ ꯂꯥꯛꯑꯦ꯫ ꯃꯩ ꯅꯨꯡꯉꯥꯏꯔꯦ? ꯅꯨꯡꯉꯥꯏꯔꯦ꯫ ꯀꯩꯅꯣ ꯏꯃꯥ ꯆꯥꯝꯃꯤꯁꯤꯕꯣ? ꯑꯩꯈꯣꯏꯁꯤ ꯀꯨꯝꯍꯩꯒꯤ ꯌꯨ ꯉꯥꯎ ꯁꯨꯅꯤꯡꯉꯥꯏꯒꯤꯀꯣ ꯐꯧꯃꯥꯅꯤꯗ꯫ ꯑꯆꯥ, ꯐꯧ ꯆꯥꯝꯊꯣꯛꯏꯅꯦꯕ? ꯆꯥꯝꯊꯣꯛꯏꯅꯦ꯫ ꯏꯁꯤꯡꯁꯦ ꯑꯩꯈꯣꯏ ꯏꯁꯤꯡ ꯐꯪꯗꯦ? ꯐꯪꯗꯦ, ꯑꯗꯨ ꯍꯦꯟꯄꯝꯒꯤꯗꯤ ꯁꯤꯖꯤꯟꯅꯩ, ꯑꯗꯨꯕꯨ ꯁꯤ ꯍꯦꯟꯄꯝꯁꯤꯗꯤ ꯌꯥꯗ꯭ꯔꯕꯣ? ꯌꯥꯗ꯭ꯔꯦ, ꯃꯗꯨ ꯌꯥꯗ꯭ꯔꯦ꯫ ꯑꯗꯨ ꯃꯅꯨꯡꯗ, ꯈꯨꯟ ꯃꯅꯨꯡꯗ ꯍꯦꯟꯄꯝ ꯂꯩꯕ꯭ꯔꯣ? ꯂꯩꯌꯦ, ꯃꯅꯨꯡꯗ ꯂꯩꯌꯦ꯫ ꯑꯗꯨꯗꯤ ꯌꯥꯕ? ꯌꯥꯏꯌꯦ, ꯑꯗꯨ ꯑꯩꯈꯣꯏꯗꯤ ꯊꯥꯞꯄꯅꯤꯅ ꯁꯤ ꯈꯔ ꯅꯛꯄꯁꯤꯗ ꯆꯥꯝꯃꯤꯅꯤꯅꯦ꯫ ꯑꯗꯣ ꯊꯛꯅꯕ ꯏꯁꯤꯡꯗꯤ ꯀꯥꯏꯗ ꯂꯧꯒꯦ? ꯊꯛꯅꯤꯡꯉꯗꯤ ꯑꯩꯈꯣꯏ ꯇꯦꯡꯀꯤ ꯂꯧꯋꯦ꯫ ꯂꯩꯔꯦ꯫ ꯂꯥꯏꯐꯝ ꯈꯨꯅꯧꯒꯤ ꯃꯤꯇꯣꯡ ꯂꯝꯄꯥꯛꯁꯤ ꯂꯩꯔꯦ꯫ ꯃꯐꯝꯁꯦ ꯑꯩꯈꯣꯏ ꯍꯣꯀꯤꯒꯁꯨ ꯌꯥꯝ ꯁꯥꯟꯅꯕ ꯒ꯭ꯔꯥꯎꯟ ꯑꯃꯅꯤ꯫ ꯒ꯭ꯔꯥꯎꯟꯁꯤꯒꯤ ꯍꯦꯛ ꯃꯅꯤꯡꯗ ꯑꯩꯈꯣꯏ ꯄꯥꯕꯨꯡ ꯑꯃ ꯂꯩꯔꯦ꯫ ꯑꯩꯈꯣꯏꯒꯤ ꯄꯥꯕꯨꯡꯒꯤ ꯑꯣꯏꯔ ꯃꯥꯜꯂꯦ, ꯑꯩꯈꯣꯏ ꯔꯥꯏꯁ ꯃꯤꯜ ꯍꯥꯏꯇꯥꯔꯦ, ꯆꯦꯡꯒꯤ ꯃꯤꯜ ꯑꯃꯁꯨ ꯂꯩꯔꯦ꯫ ꯄꯥꯕꯨꯡꯒ ꯋꯥꯔꯤ ꯁꯥꯁꯦ꯫ ꯄꯥꯕꯨꯡ, ꯂꯩꯀꯥꯏꯁꯦ ꯌꯥꯝ ꯅꯨꯡꯉꯥꯏ ꯃꯥꯜꯂꯦ, ꯂꯝꯕꯤꯒꯗꯤ ꯈꯔ ꯐꯔꯦ, ꯑꯗꯨꯕꯨ ꯏꯁꯤꯡꯁꯨ ꯅꯨꯡꯉꯥꯏꯔꯦꯅ ꯇꯥꯖꯩ꯫ ꯑꯗꯨꯕꯨ ꯍꯧꯖꯤꯛ ꯑꯩ ꯎꯖꯈꯤꯕꯗ ꯄ꯭ꯔꯥꯏꯚꯦꯠ ꯋꯥꯇꯔ ꯇꯦꯡꯀꯔ ꯆꯦꯟꯈꯤꯕ ꯎꯏ꯫ ꯁ꯭ꯋꯥꯏꯁꯤ ꯏꯁꯤꯡ ꯐꯪ ꯐꯪꯅ ꯑꯗꯨꯝ ꯂꯩꯅꯕꯒꯤ ꯃꯑꯣꯡ ꯑꯃ ꯃꯥꯜꯂꯦ꯫ ꯏꯁꯤꯡ ꯅꯨꯡꯉꯥꯏꯔꯦꯁꯤ ꯀꯅꯥ ꯍꯥꯏꯔꯛꯏꯖꯥꯠꯅꯣ? ꯁ꯭ꯋꯥꯏꯗ ꯍꯥꯏꯅꯔꯛꯏꯅꯤ꯫ ꯑꯣ, ꯃꯣꯏ ꯂꯩꯔꯒ ꯅꯨꯡꯉꯥꯏꯕ ꯑꯣꯏꯔꯝꯒꯅꯤ꯫ ꯃꯔꯝꯗꯤ ꯁꯤꯗ ꯇꯣꯇꯤ ꯄꯥꯏꯞꯁꯦ ꯑꯁꯣꯝꯗꯁꯨ ꯊꯥꯏꯅ ꯑꯩꯈꯣꯏꯅ ꯄꯤꯛꯏꯉꯩꯗ ꯑꯃ ꯄꯨꯏꯌꯦꯕ꯫ ꯃꯗꯨ ꯑꯩꯈꯣꯏ ꯈꯪꯕꯗ ꯈꯔꯗꯤ ꯇꯥꯔꯝꯃꯤ, ꯍꯧꯖꯤꯛ ꯑꯗꯨꯝ ꯇꯥꯈꯤꯗ꯭ꯔꯦ꯫ ꯁꯣꯝꯗꯁꯨ ꯑꯃꯃꯨꯛ ꯐꯨꯝꯃꯝꯃꯤ, ꯂꯧꯊꯣꯛꯈ꯭ꯔꯦ꯫ ꯑꯩꯈꯣꯏꯅ ꯑꯃꯨꯛ ꯋꯥꯀꯠꯇ꯭ꯔꯁꯨ, ꯋꯥꯀꯠꯄ ꯍꯥꯏꯁꯤ ꯀꯠꯇꯅꯕꯒꯤꯗꯃꯛꯇ ꯃꯣꯏꯅ ꯈꯪꯗꯕ, ꯑꯩꯈꯣꯏꯅ ꯈꯪꯗꯕꯗꯨ, ꯎꯗꯕꯗꯨ, ꯈꯪꯗꯕꯗꯨ ꯇꯥꯛꯅꯕꯩꯗꯤ ꯌꯥꯏ꯫ ꯃꯥꯅ ꯆꯠꯂꯤꯕ ꯂꯝꯕꯤꯁꯤ ꯐꯠꯇꯦ ꯑꯃꯁꯨꯡ ꯐꯩ ꯑꯁꯤ ꯃꯁꯥꯅ ꯈꯟꯐꯝ ꯊꯣꯛꯑꯦꯕ꯫ ꯐꯔꯁꯨ ꯐꯠꯇ꯭ꯔꯁꯨ ꯑꯩꯈꯣꯏꯅ ꯏꯀꯥꯏ ꯈꯨꯝꯅꯔꯤꯅꯤ꯫ ꯑꯗ ꯏꯀꯥꯏ ꯈꯨꯝꯅꯖꯔꯤꯕꯁꯤꯡ ꯑꯗꯨꯗ ꯑꯩꯈꯣꯏꯅ ꯋꯥꯀꯠꯄ ꯍꯥꯏꯁꯤ ꯃꯣꯏꯅ ꯏꯀꯥꯏꯗꯣꯔꯤꯕ꯭ꯔꯥ, ꯑꯩꯈꯣꯏꯅ ꯏꯀꯥꯏꯗꯣꯔꯤꯕ꯭ꯔꯥ, ꯀꯩꯅꯣꯝꯗꯤ ꯏꯀꯥꯏꯅꯔꯁꯤ꯫ ꯑꯗꯨ ꯍꯥꯏꯇꯥꯕꯅꯦꯕ꯫ ꯄꯥꯕꯨꯡ ꯑꯃ ꯋꯥꯏ ꯄꯤꯛꯎ ꯃꯥꯅꯦ, ꯄꯥꯕꯨꯡ꯫ ꯋꯥꯏꯁꯦ ꯑꯩꯈꯣꯏ ꯃꯩꯐꯨ ꯊꯥꯅꯕ꯭ꯔꯣ ꯀꯩꯒꯤꯅꯣ? ꯃꯁꯤ ꯉꯥꯅꯨꯒ ꯀꯩꯀꯩ ꯄꯤꯖꯅꯕ꯫ ꯍꯩ꯫ ꯋꯥꯏꯁꯤꯕꯨ ꯉꯥꯅꯨ ꯆꯥꯕ꯭ꯔꯣ? ꯈꯔ ꯇꯣꯠꯂꯗꯤ ꯑꯗꯨꯝ ꯆꯥꯏ, ꯑꯀꯨꯞꯄꯒ꯫ ꯌꯥꯝ ꯉꯥꯅꯨ ꯁꯤꯗꯣ? ꯁꯤꯗꯦ, ꯁꯤꯗꯦ꯫ ꯃꯣꯏꯁꯦ ꯑꯀꯟꯕꯅ ꯑꯗꯨꯝ ꯆꯥꯏꯅꯦ꯫ ꯑꯣꯀꯦ, ꯑꯀꯟꯕ ꯉꯥꯅꯨꯗꯤ ꯆꯥꯏ꯫ ꯌꯥꯝ ꯊꯣꯠꯄ ꯑꯣꯏꯔꯗꯤ ꯌꯥꯝ ꯆꯥꯗꯦ꯫ ꯑꯣꯀꯦ, ꯅꯨꯡꯕꯨ ꯇꯨꯝꯃꯦ꯫ ꯑꯩꯈꯣꯏ ꯃꯅꯤꯄꯨꯔꯒꯤ ꯇꯥꯏꯞꯇ ꯑꯣꯖꯥꯔꯥ, ꯑꯉꯝ ꯑꯉꯝ ꯄꯨꯡꯆꯥ ꯆꯥꯅꯕꯤ? ꯃꯗꯨ ꯑꯣꯏꯔ ꯃꯥꯜꯂꯦ, ꯉꯥꯅꯨ ꯐꯥꯎꯗ ꯃꯅꯤꯄꯨꯔꯒꯤ ꯌꯥꯝ ꯆꯠꯇ ꯑꯗꯨꯝ ꯌꯥꯎꯈ꯭ꯔꯖꯥꯠꯂꯦ꯫ ꯏꯁꯤꯡꯒꯤꯗꯤ ꯌꯥꯝ ꯅꯨꯡꯉꯥꯏꯇꯦ꯫ ꯅꯨꯡꯉꯥꯏꯇꯦ꯫ ꯂꯝꯕꯤ ꯊꯣꯡ ꯑꯗꯨꯝ ꯀꯥꯕꯛ ꯀꯥꯕꯛ ꯌꯥꯔꯤ꯫ ꯅꯥꯒ ꯊꯣꯡꯁꯦ ꯍꯦꯛ ꯂꯥꯟꯊꯣꯛꯑꯒꯗꯤ ꯎꯐꯨꯟꯅ ꯄꯨꯡꯂꯣꯏ꯫ ꯃꯩꯗꯤ ꯌꯥꯝ ꯅꯨꯡꯉꯥꯏꯔ ꯃꯥꯜꯂꯦ꯫ ꯃꯩꯒꯤꯗꯤ ꯍꯟꯗꯛ ꯀꯩꯅꯣ ꯂꯥꯛꯄꯁꯦ, ꯄ꯭ꯔꯤꯄꯦꯗ ꯂꯥꯛꯄꯁꯦ, ꯃꯁꯤꯅ ꯑꯩꯈꯣꯏꯒꯤ ꯈꯔ ꯅꯨꯡꯉꯥꯏꯕꯒꯤ ꯀꯩꯅꯣ ꯑꯃ ꯐꯥꯎꯔꯦ꯫ ꯑꯃꯝꯕꯗꯒꯤ ꯑꯉꯥꯟꯕꯗ ꯈꯔ ꯂꯥꯛ ꯑꯉꯥꯟꯕꯗ ꯂꯥꯛꯄ ꯍꯧꯔꯦ꯫ ꯑꯃꯝꯕꯗꯒꯤ ꯑꯉꯥꯟꯕꯗ ꯈꯔ ꯂꯥꯛ ꯍꯧꯔꯦ꯫ ꯑꯗꯨꯕꯨ ꯑꯃꯝꯕꯗꯒꯤ ꯑꯉꯥꯟꯕꯗ ꯆꯠꯀꯦ ꯇꯧꯕꯗ ꯂꯝꯕꯤꯁꯤꯅ ꯆꯠꯍꯟꯕ ꯌꯥꯗ꯭ꯔꯦ꯫ ꯂꯝꯕꯤꯁꯤꯅ ꯁꯤꯗꯒꯤ ꯄꯨꯡ 1ꯒꯤ ꯃꯇꯨꯡꯗꯩꯗꯤ ꯂꯩꯆꯤꯟ ꯊꯥꯔꯛꯑꯅꯤ ꯎꯐꯨꯟꯅ꯫ ꯎꯐꯨꯟꯅ꯫ ꯂꯝꯕꯤꯁꯤ ꯁꯉꯥꯈꯣꯡ ꯂꯝꯕꯤ ꯆꯪꯉꯒ ꯁꯨꯝ ꯅꯨꯡꯉꯥꯏꯔꯝꯕꯗꯨ ꯁ꯭ꯋꯥꯏ ꯌꯧꯔꯀꯥꯟꯗ ꯅꯨꯡꯉꯥꯏꯒꯦ ꯇꯧꯔꯝꯕꯗꯒꯤ ꯅꯨꯡꯉꯥꯏꯌꯨ ꯌꯥꯗꯕ ꯑꯦꯔꯤꯌꯥꯅꯤ꯫ ꯃꯁꯤ ꯎꯀꯨ ꯑꯃ ꯆꯟꯈꯤꯕꯗꯒꯤ ꯌꯥꯝ ꯁꯥꯡꯅ ꯆꯠꯊꯣꯛ ꯆꯠꯁꯤꯟ ꯇꯧꯕꯁꯨ ꯌꯥꯔꯨꯗ꯭ꯔꯕꯅꯤ꯫ ꯑꯗꯨꯕꯨ ꯍꯟꯗꯛ ꯌꯥꯕ ꯍꯧꯔꯦ꯫ ꯑꯗꯨꯕꯨ ꯂꯩꯉꯥꯡ ꯅꯨꯡ ꯍꯩꯖꯤꯜꯂ ꯊꯝꯕꯗꯒꯤ ꯃꯁꯤ ꯆꯠꯊꯣꯛ ꯆꯠꯁꯤꯟꯗ ꯌꯥꯝ ꯅꯨꯡꯉꯥꯏꯇ꯭ꯔꯕꯅꯤ꯫ ꯎꯐꯨꯟ ꯋꯥ ꯋꯥ ꯀꯥꯔꯦ ꯍꯥꯏꯁꯦ ꯃꯁꯤꯅꯤ꯫ ꯑꯗꯨꯒ ꯅꯣꯡ ꯆꯨꯔꯀꯥꯟꯗꯅ ꯁꯤꯠꯄꯗꯒꯤ ꯃꯇꯥꯏꯗ ꯀꯔꯤꯗ ꯅꯥꯟꯊꯕꯁꯨ ꯌꯥꯝ ꯌꯥꯎꯈ꯭ꯔꯕꯅꯤ꯫ ꯑꯩꯈꯣꯏ ꯅꯨꯡ ꯈꯔ ꯍꯩꯔꯤ, ꯅꯨꯡꯁꯤ ꯀꯣꯏꯂꯥꯁ ꯊꯥꯗꯣꯏꯔꯥꯁꯦ ꯑꯩꯈꯣꯏ ꯊꯕꯛ ꯁꯨꯔꯤꯕ ꯏꯇꯥꯎꯁꯤꯗ ꯍꯪꯖꯒꯦ꯫ ꯏꯇꯥꯎꯁꯤ ꯀꯣꯏꯂꯥꯁ ꯊꯥꯗꯣꯔ ꯖꯥꯠꯂꯥ? ꯊꯥꯗꯣꯔꯦꯅ ꯍꯥꯏꯌꯦ ꯑꯩꯈꯣꯏꯗꯗꯤ꯫ ꯅꯨꯡ ꯍꯩꯔꯤꯅꯦꯕ꯫ ꯉꯁꯤꯗꯤ ꯅꯪ ꯍꯩꯕ ꯍꯧꯔꯤꯔꯣ? ꯉꯁꯤꯗꯩ ꯍꯩꯕ ꯍꯧꯕꯅꯦ ꯑꯌꯨꯛꯇꯒꯤ꯫ ꯀꯣꯏꯂꯥꯁ ꯊꯥꯔꯅꯤ ꯍꯥꯏꯕ꯫ ꯀꯣꯏꯂꯥꯁ ꯊꯥꯗꯣꯏꯁꯦ ꯁ꯭ꯋꯥꯏ ꯎꯀꯨ ꯑꯦꯔꯤꯌꯥꯁꯤꯗ ꯑꯣꯏꯗꯣꯏꯔꯥ, ꯁꯂꯥꯟꯊꯣꯡꯐꯧ ꯊꯥꯗꯣꯏ ꯖꯥꯠꯂꯥ? ꯁꯂꯥꯟꯊꯣꯡꯐꯧ ꯌꯧꯅꯤ ꯍꯥꯏꯌꯦ꯫ ꯑꯣꯀꯦ, ꯁꯂꯥꯟꯊꯣꯡꯐꯧ ꯊꯥꯔꯅꯤ ꯍꯥꯏꯌꯦꯕ꯫ ꯌꯥꯝ ꯐꯕ ꯄꯥꯎꯅꯤ꯫ ꯃꯁꯤꯅ ꯊꯥꯕꯤꯔꯛ ꯇꯥꯔꯒꯗꯤ ꯑꯁꯨꯛ ꯀꯨꯏꯅ ꯂꯝꯕꯤꯁꯦ ꯅꯨꯡꯉꯥꯏꯇꯅ ꯂꯩꯔꯛꯄꯁꯦ ꯈꯔꯗꯤ ꯅꯨꯡꯉꯥꯏꯔꯅꯤ꯫ ꯏꯃꯥ ꯑꯃ ꯂꯩꯔꯦ, ꯏꯃꯥꯁꯤꯗ ꯍꯪꯖꯒꯦ꯫ ꯏꯃꯥ, ꯎꯐꯨꯟ ꯆꯥꯕꯁꯦ ꯄꯦꯟꯗ꯭ꯔꯤꯕꯣ? ꯑꯁ, ꯎꯐꯨꯟ ꯅꯧꯗꯣꯏꯕ ꯏꯕꯨꯡꯉꯣ, ꯂꯣꯠꯅꯗꯣ ꯈꯅꯥꯎ ꯋꯥ ꯉꯥꯡꯉ ꯌꯥꯗ꯭ꯔꯦꯗ꯫ ꯎꯐꯨꯟ꯫ ꯎꯐꯨꯟꯁꯦ ꯍꯧꯖꯤꯛꯅ ꯅꯣꯡ ꯆꯨꯗꯕꯅꯤꯅ ꯎꯐꯨꯟ꯫ ꯅꯣꯡ ꯆꯨꯔꯀꯥꯟꯗꯅ ꯂꯩꯅꯥ꯫ ꯏꯁꯤꯡ ꯆꯥꯏꯕꯗ ꯍꯧꯖꯤꯛꯀꯣ ꯈꯅꯥꯎꯒꯁꯦ ꯅꯥꯕꯅ ꯂꯣꯏꯔꯦ꯫ ꯑꯗꯒꯤ ꯁꯤ ꯅꯨꯡ ꯊꯥꯕꯤꯔꯃꯤꯅ ꯈꯔ ꯐꯔꯅꯤ꯫ ꯅꯨꯡ ꯊꯥꯏꯁꯦ ꯃꯣꯏ ꯀꯣꯏꯂꯥꯁ ꯊꯥꯗꯣꯔꯦ ꯀꯥꯁꯨ ꯍꯥꯏꯌꯦ꯫ ꯀꯣꯏꯂꯥꯁ ꯊꯥꯔꯗꯤ ꯈꯔ ꯐꯔꯅꯤ꯫ ꯀꯣꯏꯂꯥꯁ ꯊꯥꯔꯗꯤ ꯈꯔ ꯐꯅꯦꯕ꯫ ꯑꯗꯨ ꯁ꯭ꯋꯥꯏ ꯑꯦꯔꯤꯌꯥꯁꯤꯗꯒꯤꯀꯣ, ꯁꯤꯗꯒꯤ ꯍꯧꯔꯒ ꯁꯂꯥꯟꯊꯣꯡꯕꯒꯤ ꯂꯝꯕꯤꯁꯤꯅꯦꯕ꯫ ꯃꯥꯅꯤ, ꯃꯥꯅꯤ꯫ ꯁꯥꯊꯤꯔꯤꯁꯦ꯫ ꯃꯥꯂꯦꯝꯒꯤ ꯈ꯭ꯋꯥꯏ ꯐꯠꯇꯕ ꯂꯝꯕꯤ ꯑꯣꯏꯔꯤꯁꯦ꯫ ꯃꯥꯅꯤ, ꯃꯥꯅꯤ꯫ ꯁ꯭ꯋꯥꯏ ꯃꯇꯦꯛꯁꯤꯅꯤ꯫ ꯁ꯭ꯋꯥꯏ ꯃꯇꯦꯛꯁꯤꯅꯤ꯫ ꯂꯩꯐꯝ ꯈꯨꯅꯝ ꯃꯃꯥꯡ ꯂꯩꯀꯥꯏꯒꯤ ꯏꯂꯦꯛꯇ꯭ꯔꯤꯛ ꯇ꯭ꯔꯥꯟꯁꯐꯣꯔꯃꯔ ꯑꯃ ꯂꯩꯔꯦ꯫ ꯃꯩ ꯂꯥꯝꯗꯧ ꯃꯥꯜꯂꯤ, ꯌꯥꯝ ꯅꯛꯁꯜꯂꯨꯔꯒ ꯆꯤꯡꯗꯅ ꯇꯣꯛꯀꯅꯤ꯫ ꯑꯩꯈꯣꯏꯒꯤ ꯀꯥꯟꯅꯗꯕ ꯃꯇꯝꯗꯗꯤ ꯃꯩ ꯂꯥꯛꯑꯒ ꯑꯁꯣꯛ ꯑꯄꯟ ꯊꯣꯛꯍꯜꯂꯤ, ꯑꯗꯨꯒ ꯃꯩ ꯃꯊꯧ ꯇꯥꯔꯒꯅ ꯃꯩ ꯂꯥꯛꯀꯟꯗꯕꯅꯤ꯫ ꯑꯗꯨꯅ ꯃꯩꯒ ꯂꯥꯝꯃꯗꯤ ꯁꯣꯛꯇꯧ ꯃꯥꯜꯂꯦ꯫ ꯑꯗꯨꯕꯨ ꯃꯅꯥꯛꯁꯤꯗ ꯍꯥꯟꯅ ꯄꯕ꯭ꯂꯤꯛ ꯍꯥꯏꯗꯦꯟ ꯁꯥꯔꯝꯕꯒꯤ ꯏꯁꯤꯡ ꯌꯥꯐꯝ ꯑꯃ ꯂꯩꯔꯦ, ꯑꯗꯨ ꯃꯁꯤ ꯐꯪꯁꯟ ꯇꯧꯗ꯭ꯔꯦ ꯍꯥꯏꯕꯅꯤ꯫ ꯑꯗꯨꯒ ꯍꯧꯖꯤꯛꯀꯤ ꯑꯣꯏꯅꯗꯤ ꯁꯤꯗ ꯄꯥꯏꯞꯁꯤꯗꯒꯤ ꯏꯁꯤꯡꯁꯦ ꯃꯌꯥꯝ ꯌꯥꯅꯔꯤ ꯃꯥꯅꯦ꯫ ꯍꯥꯏꯅꯔꯤꯉꯩꯁꯤꯗ ꯋꯥꯇꯔ ꯁꯄ꯭ꯂꯥꯏꯒꯤ ꯄ꯭ꯔꯥꯏꯚꯦꯠ ꯋꯥꯇꯔ ꯇꯦꯡꯀꯔ ꯑꯃ ꯆꯠꯂ ꯂꯩꯔꯦ꯫ ꯃꯔꯝ ꯑꯗꯨꯅ ꯃꯐꯝꯁꯤꯗ ꯏꯁꯤꯡ ꯂꯥꯛꯇꯥꯔꯒꯁꯨ ꯃꯌꯥꯝꯁꯦ ꯏꯁꯤꯡ ꯂꯩꯅꯔꯤ ꯍꯥꯏꯕꯒꯤ ꯌꯥꯝ ꯆꯥꯎꯕ ꯑꯦꯛꯖꯥꯝꯄꯜꯅꯤ꯫ ꯑꯗꯣ ꯁꯤꯗꯩꯗ ꯏꯁꯤꯡ ꯇꯥꯔꯤꯁꯦ, ꯏꯁꯤꯡꯁꯦ ꯁꯤꯗ ꯁꯨꯝ ꯅꯨꯡꯇꯤꯒꯤ ꯇꯥꯕ꯭ꯔꯥ? ꯁ꯭ꯋꯥꯏꯗ ꯂꯥꯛꯄꯤꯌꯨꯅꯦ, ꯈꯤꯇꯪ ꯍꯪꯖꯒꯦ꯫ ꯅꯨꯡꯇꯤꯒꯤ ꯇꯥꯗꯦꯕ? ꯅꯨꯡꯇꯤꯒꯤ, ꯑꯗꯨꯗꯤ ꯅꯣꯡꯃꯗ, ꯅꯣꯡꯃ ꯀꯥꯜꯂ ꯀꯥꯜꯂ ꯇꯥꯕ? ꯅꯣꯡꯃ ꯀꯥꯜꯂ ꯀꯥꯜꯂꯒ꯫ ꯉꯁꯤ ꯇꯥꯗꯦ? ꯉꯁꯤ ꯇꯥꯗꯦ, ꯍꯌꯦꯡ ꯇꯥꯅꯤ꯫ ꯑꯣꯀꯦ, ꯇꯥꯕ ꯃꯇꯝꯁꯤꯗ ꯀꯌꯥꯝ ꯀꯨꯏ ꯀꯨꯏꯅ ꯇꯥꯒꯦ? ꯄꯨꯡ 1-2 ꯑꯗꯨꯝ ꯇꯥꯏ꯫ ꯏꯁꯤꯡꯁꯦ ꯆꯥꯎꯅ ꯇꯥꯕ꯭ꯔꯥ, ꯄꯤꯛꯅ ꯇꯥꯕ꯭ꯔꯥ? ꯑꯇꯩ ꯑꯇꯩꯗꯤ ꯌꯥꯝ ꯄꯤꯛꯑꯦ, ꯑꯗꯣ ꯑꯩꯈꯣꯏꯁꯤꯅ ꯅꯦꯝꯕꯅꯤꯅꯅꯦ, ꯈꯔ ꯆꯥꯎꯋꯦ ꯑꯗꯨꯝ꯫ ꯈꯔ ꯆꯥꯎꯋꯦ꯫ ꯑꯗꯨꯗꯤ ꯀꯣꯟꯅꯕꯗꯤ ꯉꯝꯗꯦ꯫ ꯈꯔ ꯄꯤꯛꯅ ꯏꯁꯤꯡꯁꯦ ꯄꯤꯛꯅ ꯇꯥꯕ꯭ꯔꯥ? ꯄꯤꯛꯅ ꯇꯥꯏ꯫ ꯁꯣꯝꯅ ꯈꯔ ꯇꯣꯡꯗꯣꯏꯔꯥ? ꯁꯣꯝꯅ ꯈꯤꯇꯪ ꯇꯣꯡꯕꯗꯧꯅ꯫ ꯑꯗꯣ ꯑꯩ ꯋꯥꯈꯜꯗꯗꯤ ꯈꯤꯇꯪ ꯒꯣꯔꯃꯦꯟꯒꯤ ꯁꯥꯏꯠꯇꯒꯤ ꯈꯤꯇꯪ ꯆꯥꯎꯅ ꯈꯤꯇꯪ ꯊꯥꯕꯤꯔꯛꯑꯣꯅ ꯍꯥꯏꯕ ꯄꯥꯝꯖꯩ꯫ ꯂꯩꯔꯒꯁꯨ ꯁꯤꯖꯤꯟꯅꯩꯌꯦ꯫ ꯂꯩꯔꯒꯁꯨ ꯁꯤꯖꯤꯟꯅꯩꯌꯦꯕ? ꯒꯥꯔꯤ ꯇꯧꯔꯒ ꯂꯩꯔꯒ ꯁꯤꯖꯤꯟꯅꯕ꯫ ꯑꯩꯈꯣꯏ ꯁꯤꯟꯇꯦꯛꯁꯇ ꯍꯧꯖꯤꯛꯀꯥꯟꯗꯤ ꯂꯩꯔ ꯁꯤꯖꯤꯟꯅꯕꯗꯣ꯫ ꯂꯥꯏꯐꯝ ꯈꯨꯅꯧ ꯃꯃꯥꯡ ꯂꯩꯀꯥꯏ ꯑꯃꯗꯤ ꯂꯥꯏꯔꯦꯡꯕꯝ ꯂꯩꯀꯥꯏꯒ ꯐꯥꯎꯅꯕ ꯎꯀꯨ ꯂꯥꯟꯊꯣꯔꯦ꯫ ꯁ꯭ꯋꯥꯏꯗꯤ ꯂꯥꯏꯔꯦꯡꯕꯝ ꯂꯩꯀꯥꯏꯗꯤ ꯍꯧꯔꯦ, ꯑꯗꯨꯒ ꯁꯤꯗꯒꯤ ꯆꯨꯝꯅ ꯆꯠꯈ꯭ꯔꯒ ꯁꯂꯥꯟꯊꯣꯡ ꯌꯧꯗꯣꯏꯅꯤ꯫ ꯍꯥꯏꯔꯤꯕ ꯂꯝꯕꯤ ꯃꯇꯦꯛꯁꯤꯅꯤ ꯑꯩꯈꯣꯏꯒꯤ ꯃꯅꯤꯄꯨꯔꯒꯤ ꯈ꯭ꯋꯥꯏꯗꯒꯤ ꯐꯠꯇꯕ ꯂꯝꯕꯤꯁꯤꯡꯒꯤ ꯃꯅꯨꯡꯗ ꯑꯃ ꯑꯣꯏꯔꯤꯕ, ꯑꯗꯨꯁꯨ ꯆꯍꯤ ꯑꯃꯅꯤꯈꯛ ꯅꯠꯇꯕ ꯌꯥꯝ ꯃꯇꯝ ꯁꯥꯡꯅ ꯐꯠꯇꯅ ꯑꯗꯨꯃꯛ ꯂꯩꯔꯛꯄ ꯂꯝꯕꯤꯅꯤ꯫ ꯑꯗꯨꯕꯨ ꯉꯁꯤꯗꯤ ꯅꯨꯡ ꯍꯩꯕ ꯍꯧꯔꯦ, ꯑꯍꯥꯟꯕ ꯒꯥꯔꯤ ꯃꯄꯣꯠ ꯍꯩꯕ ꯍꯧꯔꯦ꯫ ꯌꯥꯝ ꯊꯤ ꯀꯨꯏꯔꯤꯕ ꯃꯁꯤ ꯑꯩꯈꯣꯏꯁꯤ ꯑꯩꯈꯣꯏ ꯈꯟꯅꯔꯕꯅꯤ, ꯀꯔꯤ ꯇꯧꯁꯤꯒꯦ, ꯀꯃꯥꯏꯅ ꯇꯧꯁꯤꯒꯦꯅ꯫ ꯑꯩꯈꯣꯏꯗꯤ JCB ꯀꯧꯔꯒ ꯑꯩꯈꯣꯏ ꯇꯧꯊꯣꯛꯑꯒ ꯁꯨꯃꯥꯏꯅ ꯇꯧꯔꯁꯤꯔꯥ ꯍꯥꯏꯕꯒꯤ ꯀꯩꯅꯣꯁꯤꯐꯥꯎꯗ ꯑꯩꯈꯣꯏ ꯊꯤꯡꯖꯤꯜꯂꯁꯤꯔꯥ ꯍꯥꯏꯕꯁꯤꯐꯥꯎ ꯑꯩꯈꯣꯏ ꯂꯩꯖꯔꯕꯅꯤ ꯑꯩꯈꯣꯏ꯫ ꯑꯗꯒꯤ ꯂꯝꯕꯤ ꯑꯉꯥꯡ ꯃꯆꯥ ꯃꯆꯥ ꯅꯥꯀꯟ ꯅꯥꯀꯟꯗ ꯂꯩꯕ ꯑꯉꯥꯡ ꯃꯆꯥ ꯆꯦꯟꯕꯐꯥꯎ ꯌꯥꯗ꯭ꯔꯦꯕ꯫ ꯈꯤꯇꯪ ꯌꯥꯆꯪꯉꯛꯄꯗ ꯈꯪꯗꯦ, ꯑꯩꯈꯣꯏ ꯄꯣꯠ ꯑꯋꯥꯠ ꯑꯄꯥ ꯂꯩꯕ ꯆꯠꯄ ꯊꯣꯛꯄꯕꯨ ꯉꯝꯗ꯭ꯔꯦ, ꯀꯤꯔꯦ ꯑꯩꯈꯣꯏ꯫ ꯈꯣꯡꯅ ꯆꯠꯄꯗ ꯈꯨꯗꯤ ꯊꯤꯔꯦ꯫ ꯈꯨꯗꯤ ꯊꯤꯔꯦꯕ꯫ ꯏꯃꯥ ꯍꯣꯏꯗꯤ ꯌꯥꯝ ꯅꯨꯡꯉꯥꯏꯔꯦ, ꯌꯨꯝꯂꯩ ꯀꯩꯔꯩꯁꯨ ꯌꯥꯝ ꯅꯨꯡꯉꯥꯏꯔꯤ, ꯑꯗꯨꯕꯨ ꯌꯨꯝ ꯐꯖꯅ ꯅꯨꯡꯉꯥꯏ, ꯌꯨꯝ ꯅꯨꯡꯉꯥꯏꯅ ꯂꯩꯇꯥꯔꯁꯨ ꯂꯝꯕꯤꯁꯤꯗꯤ ꯄꯣꯁ ꯇꯥꯗ꯭ꯔꯦ꯫ ꯁꯤ ꯌꯥꯗ꯭ꯔꯦ, ꯎꯐꯨꯟꯁꯨ ꯇꯩꯔꯦ꯫ ꯌꯥꯝ ꯀꯟꯅ ꯂꯋꯥꯏꯃꯛꯁꯨ ꯅꯠꯇꯦ ꯑꯩꯈꯣꯏ ꯂꯝꯁꯦ, ꯅꯠꯇ꯭ꯔꯣ? ꯏꯝꯐꯥꯜ ꯃꯃꯩ ꯂꯋꯥꯏ ꯃꯀꯣꯛ ꯑꯗꯨ ꯑꯣꯏꯔꯦ꯫ ꯑꯗꯨꯏꯁꯨ ꯆꯤꯡꯅꯨꯡ ꯃꯅꯨꯡꯗ ꯂꯩꯕꯁꯨ ꯅꯠꯇꯦ꯫ ꯑꯗꯨꯛꯀꯤ ꯃꯇꯤꯛ ꯀꯅꯥꯒꯨꯝꯕ ꯑꯝꯇꯅ ꯃꯟꯇ꯭ꯔꯤ ꯃꯟꯗꯣꯜ ꯑꯝꯇꯅꯁꯨ ꯌꯦꯡꯁꯤꯟꯕꯤꯗ꯭ꯔꯦ ꯑꯩꯈꯣꯏ ꯂꯩꯀꯥꯏꯁꯦ꯫ ꯁꯂꯥꯟꯊꯣꯡ ꯃꯥꯡꯗ ꯂꯩꯔꯦ꯫ ꯁꯂꯥꯟꯊꯣꯡꯗꯒꯤ ꯁꯨꯝ ꯀꯨꯝꯊꯔꯛꯑꯒ ꯁꯉꯥꯛꯐꯝ ꯂꯣꯝ ꯇꯥꯈꯤꯗꯣꯔꯤꯅꯤ꯫ ꯍꯥꯏꯔꯤꯕ ꯂꯝꯕꯤꯁꯤꯅꯤ ꯈ꯭ꯋꯥꯏꯗꯒꯤ ꯐꯠꯇꯅ ꯂꯩꯔꯤꯕꯁꯤ꯫ ꯉꯁꯤ ꯐꯥꯎꯕ ꯃꯌꯥꯝ ꯎꯐꯨꯜ ꯆꯥꯗꯨꯅ ꯂꯩꯔꯤ꯫ ꯑꯗꯨ ꯏꯁꯤꯡ ꯆꯥꯏꯔ ꯆꯥꯏꯔꯒ ꯃꯌꯥꯝꯁꯤꯅ ꯂꯣꯛ ꯊꯨꯡꯕꯅꯤ ꯈꯪꯗꯦ, ꯑꯃꯅꯤ ꯈꯪꯗꯦ, ꯃꯁꯤ ꯗꯤꯖꯤꯖ ꯄꯣꯛꯅꯤꯡꯉꯥꯏ ꯌꯥꯝ ꯑꯣꯏꯔꯦ꯫ ꯆꯍꯤ 10ꯃꯨꯛ ꯁꯨꯔꯦ꯫ ꯃꯁꯤ ꯑꯩꯈꯣꯏꯒꯤ ꯁ꯭ꯋꯥꯏꯗ ꯃꯟꯇ꯭ꯔꯤꯅ ꯀꯔꯤ ꯍꯥꯏꯅꯤ, ꯅꯨꯡ ꯈꯔ ꯂꯩꯕꯥꯛ ꯈꯔ ꯊꯥꯗ ꯊꯅꯝ, ꯅꯣꯡ ꯆꯨꯔꯀꯥꯟꯗ ꯑꯩꯈꯣꯏꯗꯤ ꯒꯥꯔꯤ ꯃꯆꯥ ꯊꯧꯗꯣꯛꯄ ꯆꯠ ꯌꯥꯗ꯭ꯔꯦ꯫ ꯌꯥꯝ ꯋꯥꯈ꯭ꯔꯖꯥꯠꯅꯤ꯫ ꯅꯨꯡꯉꯥꯏꯅ ꯑꯩꯈꯣꯏ ꯈꯤꯇꯪ ꯆꯠꯅꯤꯡꯉꯦꯕ꯫ ꯏꯝꯐꯥꯜ ꯔꯤꯡ ꯔꯣꯗꯀꯤ ꯂꯝꯕꯤꯁꯦ ꯁꯤꯗꯁꯨ ꯇꯥꯕ ꯌꯥꯏ ꯀꯥꯏꯅ ꯍꯥꯏꯕ ꯍꯥꯏꯅ ꯍꯥꯏꯅꯩ꯫ ꯔꯤꯡ ꯔꯣꯗꯁꯤ ꯂꯝꯕꯤꯁꯤ ꯌꯨꯡꯉꯝꯕꯁꯤ ꯃꯣꯏ ꯑꯁ꯭ꯋꯥꯏꯗ ꯌꯣꯠꯄꯤ ꯂꯩꯈꯤꯕꯅꯤ, ꯀꯣꯏꯂꯥꯁ ꯃꯌꯥꯏꯗ ꯌꯨꯡꯕ꯫ ꯅꯣꯡ ꯍꯦꯛ ꯇꯥꯕ ꯃꯇꯥꯡꯗꯗꯤ ꯃꯄꯥꯟ ꯊꯣꯛꯇ꯭ꯔꯦ ꯑꯝꯇ꯫ ꯂꯩꯈꯣꯝ ꯃꯔꯛꯇꯨꯗ ꯆꯠꯄꯗꯣ ꯃꯤ ꯑꯝꯇ ꯃꯄꯥꯟ ꯊꯣꯛꯅꯗ꯭ꯔꯦ꯫ ꯂꯩꯈꯣꯝꯇ ꯅꯠꯇ꯭ꯔꯦ, ꯃꯁꯤꯗ ꯇꯧꯔꯤꯁꯦ ꯀꯣꯝꯁꯨ ꯑꯆꯧ ꯑꯆꯧꯕ ꯂꯩꯔꯦ꯫ ꯑꯗ ꯀꯣꯏꯂꯥꯁꯀꯤ ꯀꯥꯏꯍꯧꯗꯕ, ꯑꯗꯩ ꯑꯀꯥꯏꯕ ꯂꯩꯕꯁꯤꯡꯁꯤꯅ ꯃꯆꯤ ꯄꯥꯜꯂ ꯄꯥꯜꯂ ꯂꯩꯕꯁꯦ ꯒꯥꯔꯤꯗꯁꯨ ꯑꯩꯈꯣꯏꯅ ꯆꯠꯂꯤ ꯃꯌꯥꯝꯁꯤ ꯒꯥꯔꯤ ꯆꯠꯇꯕ ꯆꯠꯂꯤꯕꯅꯤꯅ ꯏꯁꯤꯡꯗꯨ ꯂꯣꯏ ꯆꯣꯠꯁꯤꯜꯂꯝꯃꯦ꯫ ꯑꯗꯣ ꯀꯅꯥꯅ ꯁꯥꯎꯅꯤꯡꯉꯣꯏꯗꯣ? ꯕꯁꯅ ꯑꯩ ꯒꯥꯔꯤ ꯃꯆꯥꯗ ꯊꯧꯔ ꯊꯣꯛꯂꯛꯄꯗ ꯕꯁꯅ ꯀꯥꯞꯁꯤꯜꯂꯝꯗ ꯕꯁꯇꯨ ꯁꯥꯎ ꯐꯨꯅꯒꯦ ꯇꯧꯈ꯭ꯔꯃꯤꯅ ꯑꯩꯒ꯫ ꯆꯥꯎꯔꯥꯛꯅ ꯆꯍꯤ 10ꯃꯨꯛ ꯐꯥꯔ ꯃꯥꯜꯂꯦ ꯁꯨꯃꯥꯏꯅ ꯂꯩ꯫ ꯆꯍꯤ 10 ꯃꯌꯥ ꯂꯥꯛꯑꯦ꯫ ꯍꯣꯏ, ꯍꯧꯖꯤꯛ ꯊꯥꯗ꯭ꯔꯤ꯫ ꯑꯗꯣ ꯑꯩꯈꯣꯏ ꯒꯚꯔꯟꯃꯦꯟꯗ ꯍꯥꯏꯔꯒꯗꯤ ꯒꯚꯔꯟꯃꯦꯟꯒꯤ ꯇꯔꯝ ꯑꯅꯤ ꯆꯠꯈ꯭ꯔꯕꯅꯦꯕ꯫ ꯇꯔꯝ ꯑꯅꯤꯁꯤꯗ ꯀꯩꯝ ꯁꯦꯝꯃꯛꯇ꯭ꯔꯕꯅꯦꯕ꯫ ꯇꯔꯝ ꯑꯅꯤ ꯆꯠꯆꯈ꯭ꯔꯁꯨ ꯁꯣꯝ ꯂꯝꯕꯤꯗꯗꯤ ꯆꯠꯇ꯭ꯔꯦ꯫ ꯀꯩꯝꯇ ꯌꯦꯡꯗ꯭ꯔꯕꯒꯨꯝ ꯂꯩꯗꯅ꯫ ꯇꯔꯝ ꯑꯅꯤ ꯆꯠꯈ꯭ꯔꯒꯁꯨ ꯁꯔꯀꯥꯔꯒꯤ ꯂꯩꯀꯥꯏꯒꯤ ꯑꯣꯏꯅꯗꯤ ꯇꯔꯝ ꯑꯃꯐꯥꯎ ꯆꯠꯇ꯭ꯔꯤ꯫ ꯆꯠꯇ꯭ꯔꯤ, ꯆꯠꯇ꯭ꯔꯤ꯫ ꯑꯩꯁꯤ ꯎꯕꯤꯔꯤꯁꯤꯅꯤ ꯃꯌꯥꯝ, ꯃꯌꯥꯝ ꯃꯥꯡꯗ ꯎꯕꯤꯔꯤꯁꯤꯅꯤ꯫ ꯃꯁꯤ ꯑꯩꯈꯣꯏ ꯍꯥꯏꯕ ꯑꯃ ꯈꯪꯗ꯭ꯔꯦ ꯃꯁꯤ꯫ ꯀꯔꯤ ꯍꯥꯏꯒꯗꯕꯅꯣ ꯍꯥꯏꯕ꯫ ꯀꯅꯥꯗ ꯋꯥꯀꯠꯂꯒ ꯀꯅꯥꯅ ꯃꯁꯤ ꯁꯦꯝꯕꯤꯔꯛꯇꯣꯏꯅꯣ ꯍꯥꯏꯕꯁꯦ ꯑꯩꯈꯣꯏ ꯆꯃꯝꯅꯕ ꯑꯃ ꯄꯣꯛꯑꯦ꯫ ꯑꯁꯨꯛ ꯆꯥꯎꯈꯠꯂꯕ ꯃꯇꯝꯁꯤꯗ ꯁꯨꯝꯕ ꯂꯝꯕꯤ ꯑꯃ ꯎꯕ ꯐꯪꯕ ꯍꯥꯏꯕꯁꯦ ꯑꯩꯈꯣꯏ ꯌꯥꯝ ꯂꯥꯏꯕꯛ ꯊꯤꯕꯅꯤ꯫ ꯑꯁꯨꯛ ꯆꯥꯎꯈꯠꯂꯕ ꯃꯇꯝꯁꯤꯗ 21st ꯁꯦꯟꯆꯨꯔꯤꯁꯤꯗ 19th century, 20th ꯁꯦꯟꯆꯨꯔꯤꯒꯤ ꯂꯝꯕꯤ ꯑꯃ ꯂꯩꯕꯁꯤꯅꯤ꯫ ꯃꯁꯤꯗꯅꯦ ꯃꯌꯥꯝꯅ ꯄ꯭ꯔꯣꯛ ꯄ꯭ꯔꯣꯛ ꯆꯥꯛꯏꯁꯤ, ꯈꯥꯡꯕ ꯉꯝꯗ꯭ꯔꯤꯁꯤ꯫ ꯑꯗꯨꯕꯨ ꯀꯅꯥꯗ ꯋꯥꯀꯠꯂꯨꯗꯒꯦ ꯍꯥꯏꯕꯒꯤ ꯌꯥꯝ ꯆꯥꯎꯕ ꯀꯣꯏꯁꯟ ꯑꯃꯁꯨ ꯑꯗꯨꯝ ꯂꯩꯔꯤ꯫ ꯋꯥꯀꯠꯐꯝ ꯈꯪꯗꯕ, ꯑꯗꯨꯒ ꯂꯝꯕꯤ ꯅꯨꯡꯉꯥꯏꯇꯕ, ꯑꯗꯨꯒ ꯏꯁꯥꯒꯤ ꯐꯪꯐꯝ ꯊꯣꯛꯄ ꯕꯦꯁꯤꯛ ꯃꯤꯅꯤꯃꯝ ꯔꯤꯀ꯭ꯋꯥꯏꯔꯃꯦꯟ ꯂꯩꯔꯛꯇꯕꯁꯤꯗ ꯃꯌꯥꯝꯁꯤ ꯋꯥꯕꯒꯤ ꯆꯥꯡꯁꯤ 21st century ꯑꯣꯏꯔꯒꯁꯨ ꯑꯗꯨꯝ ꯍꯦꯟꯒꯠꯂꯛꯏ꯫ 21st ꯁꯦꯟꯆꯨꯔꯤꯗ 19th ꯑꯃꯗꯤ 20th ꯁꯦꯟꯆꯨꯔꯤꯒꯤ ꯏꯟꯐ꯭ꯔꯥꯁ꯭ꯇ꯭ꯔꯛꯆꯔ ꯂꯩꯕꯒꯤ ꯃꯃꯤ ꯆꯥꯎꯅ ꯃꯅꯤꯄꯨꯔꯒꯤ ꯑꯌꯥꯝꯕ ꯂꯩꯀꯥꯏꯗ ꯇꯥꯕꯒꯨꯝ, ꯁꯉꯥꯛꯐꯝ, ꯂꯥꯏꯐꯝ ꯈꯨꯅꯧ ꯑꯃꯗꯤ ꯂꯥꯏꯔꯦꯡꯕꯝ ꯂꯩꯀꯥꯏꯒꯤ ꯁꯂꯥꯟꯊꯣꯡ ꯃꯆꯤꯟ ꯐꯥꯎꯕꯁꯤꯗ ꯌꯥꯝ ꯆꯥꯎꯅ ꯇꯥꯔꯦ꯫ ꯃꯗꯨꯒꯤ ꯌꯥꯝ ꯆꯥꯎꯕ ꯑꯦꯛꯖꯥꯝꯄꯜ ꯍꯥꯏꯕꯕꯨ ꯑꯩꯅ ꯍꯧꯖꯤꯛ ꯍꯧꯖꯤꯛ ꯆꯠꯆꯔꯤꯕ ꯂꯝꯕꯤꯁꯤꯅꯤ꯫ ꯂꯝꯕꯤꯁꯤ ꯄ꯭ꯔꯣꯕꯦꯕ꯭ꯂꯤ ꯋꯥꯔꯜꯒꯤ ꯑꯃꯗꯤ ꯃꯅꯤꯄꯨꯔꯒꯤ ꯈ꯭ꯋꯥꯏꯗꯒꯤ ꯐꯠꯇꯕ ꯂꯝꯕꯤꯁꯤꯡꯒꯤ ꯃꯅꯨꯡꯗ ꯑꯃꯅꯤ꯫ ꯃꯁꯤꯅ ꯉꯁꯤꯒꯤ ꯂꯩꯀꯥꯏꯒꯤ ꯋꯥꯀꯠꯀꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯅꯠꯇ꯭ꯔꯒ ꯑꯗꯣꯝꯁꯨ ꯑꯗꯣꯝꯒꯤ ꯂꯩꯀꯥꯏꯁꯨ ꯂꯩꯀꯥꯏꯒꯤ ꯋꯥꯀꯠ ꯍꯥꯏꯔꯤꯕ ꯊꯧꯔꯝꯁꯤꯗ ꯁꯔꯨꯛ ꯌꯥꯕꯤꯅꯤꯡꯕ ꯇꯥꯔꯒꯗꯤ ꯑꯩꯈꯣꯏꯗ ꯃꯦꯜ ꯊꯥꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯠ꯫ ꯌꯥꯝ ꯅꯨꯡꯉꯥꯏꯅ ꯄꯥꯟꯖꯔꯤ꯫ ꯀꯩꯒꯤꯅꯣ ꯌꯥꯝ ꯅꯨꯡꯉꯥꯏ ꯄꯥꯜꯂꯦ ꯍꯥꯏꯁꯦ, ꯃꯨꯜꯂ ꯀꯦꯜꯂꯛꯇꯣꯏ ꯖꯥꯠꯂꯥ? ꯃꯨꯜꯂ ꯀꯦꯟꯕꯒꯤ ꯐꯤꯕꯝꯅꯤ꯫ ꯊꯥꯒꯤ ꯂꯨꯄꯥ 100 ꯄꯤꯊꯣꯛꯑꯒ ꯑꯃꯣꯠ ꯑꯀꯥꯏ ꯈꯣꯝꯒꯠꯍꯟꯕꯒꯤ ꯃꯍꯨꯠꯇ ꯂꯨꯄꯥ 100ꯗꯨꯅ ꯉꯥ ꯆꯔꯥ ꯑꯃ ꯆꯥꯊꯣꯛꯀꯦ ꯀꯥꯏ ꯈꯟꯕꯁꯨ ꯌꯥꯎꯔꯤ ꯖꯥꯠꯂꯥ? ꯑꯗꯨꯗꯤ ꯌꯥꯎꯋꯦ, ꯌꯥꯎꯋꯦ꯫ ꯑꯩꯒꯤꯗꯤ ꯑꯁꯤꯒꯤꯁꯦ ꯎꯠꯅꯦꯕ꯫ ꯎꯠꯁꯦ ꯍꯤꯡꯒꯣꯜꯗ ꯍꯥꯞꯄꯦꯕ꯫ ꯍꯣꯏ, ꯍꯣꯏ꯫ ꯈꯣꯡꯒ꯭ꯔꯣꯟꯗ ꯍꯥꯞꯄꯗꯨꯗ ꯑꯩꯗꯤ ꯃꯩ ꯊꯥꯗꯣꯛꯑꯦ, ꯑꯩꯒꯤ ꯆꯔꯨ ꯀꯔꯤꯅꯣ ꯑꯗꯨꯒꯨꯝꯕꯗꯣ꯫ ꯀꯪꯂꯩ ꯋꯥꯀꯔ ꯑꯦꯁꯣꯁꯤꯌꯦꯁꯟ꯫ ꯀꯪꯂꯩ ꯋꯥꯀꯔ ꯑꯦꯁꯣꯁꯤꯌꯦꯁꯟ꯫ ꯁꯤꯗ ꯍꯞꯇꯥ ꯑꯃꯗ ꯀꯌꯥꯔꯛꯀ ꯂꯥꯛꯀꯦ ꯁꯤꯗ? ꯍꯞꯇꯥ ꯑꯃꯗ ꯑꯅꯤꯔꯛ꯫ ꯁꯤꯗꯒꯤ ꯈꯣꯝꯒꯠꯄꯤꯔꯒ ꯑꯩꯈꯣꯏ ꯗꯝꯄꯤꯡ ꯁꯥꯏꯠꯁꯦ ꯀꯥꯏꯗ ꯑꯣꯏ? ꯍꯧꯖꯤꯛ ꯗꯝꯁꯦ ꯄꯣꯔꯣꯝꯄꯥꯠ ꯄꯣꯂꯣ ꯒ꯭ꯔꯥꯎꯟꯗ ꯑꯣꯏ, ꯄꯣꯂꯣ ꯀ꯭ꯂꯕ꯫ ꯄꯣꯔꯣꯝꯄꯥꯠ ꯄꯣꯂꯣ ꯒ꯭ꯔꯥꯎꯟ꯫ ꯄꯣꯂꯣ ꯀ꯭ꯂꯕ ꯇꯥꯕ꯫ ꯑꯩꯈꯣꯏ ꯍꯣꯁꯄꯤꯇꯥꯜ ꯃꯅꯥꯛ ꯑꯗꯥꯏꯗ? ꯍꯣꯁꯄꯤꯇꯥꯜ ꯃꯅꯥꯛ, TV tower ꯅꯥꯀꯟꯗ꯫ ꯑꯗꯨꯗꯤ ꯃꯅꯝ ꯅꯨꯡꯁꯤꯕꯅ ꯁꯤꯔꯝꯃꯅꯤ꯫ ꯃꯌꯥꯝꯅ ꯃꯅꯝ ꯍꯧꯖꯤꯛ ꯑꯗꯨꯝ IMCꯅ ꯑꯗꯨꯝ ꯍꯤꯗꯥꯛ ꯅꯨꯡꯗꯥꯛꯇꯤ ꯀꯥꯞꯇꯅ ꯈꯣꯠꯇꯅ ꯑꯗꯨꯝ ꯇꯧꯋꯦ꯫